ꯑꯍꯥꯟꯕꯗ ꯏꯁꯣꯔꯕꯨ ꯉꯝꯈꯩ ꯂꯩꯇꯅ ꯊꯥꯒꯠꯂꯤ, ꯑꯗꯨꯒ ꯑꯁꯤꯒꯨꯝꯂꯕ ꯑꯆꯥꯕ ꯃꯇꯝ ꯑꯁꯤ ꯂꯧꯅꯅꯕꯒꯤꯗꯃꯛꯇ ꯃꯇꯝ ꯄꯤꯕꯤꯔꯛꯂꯤꯕ ꯑꯩꯈꯣꯏꯒꯤ ꯆꯔꯆꯀꯤ ꯂꯨꯆꯤꯡꯕꯁꯤꯡꯕꯨꯁꯨ ꯏꯀꯥꯏ ꯈꯨꯝꯅꯕ ꯐꯣꯡꯗꯣꯛꯆꯩ꯫ ꯑꯗꯣ ꯉꯁꯤꯒꯤ ꯌꯥꯝꯅ ꯇꯥꯡꯂꯕ ꯃꯇꯝ ꯍꯥꯏꯕ ꯇꯥꯔꯦ꯫ ꯑꯗꯣ ꯑꯩꯈꯣꯏꯅ ꯍꯧꯈ꯭ꯔꯕ ꯃꯇꯝ ꯀꯌꯥ ꯂꯩ, ꯑꯗꯨꯕꯨ ꯅꯨꯃꯤꯠꯁꯤꯡꯗꯨꯗꯒꯤ ꯍꯦꯟꯅ ꯌꯥꯏꯐꯕ ꯅꯨꯃꯤꯠꯇꯨꯅꯤ ꯉꯁꯤ ꯍꯥꯏꯕꯁꯦ꯫ ꯑꯗꯨꯗꯨꯅ ꯑꯩꯅ ꯑꯩꯈꯣꯏꯒꯤ ꯏꯆꯤꯟ ꯏꯅꯥꯎꯁꯤꯡꯗ ꯑꯩꯅ ꯊꯝꯖꯅꯤꯡꯕ ꯑꯩꯈꯣꯏꯒꯤ ꯑꯐꯕ ꯋꯥꯄꯥꯎ ꯍꯥꯏꯕ ꯇꯥꯔꯦ, ꯑꯗꯨꯗꯣ ꯑꯩꯅ ꯊꯧꯔꯥꯡ ꯇꯧꯔꯒ ꯂꯥꯛꯆꯕꯁꯦ ꯑꯩꯈꯣꯏꯒꯤ ꯖꯁꯌꯥ ꯍꯥꯏꯔꯤꯕ ꯂꯥꯏꯔꯤꯛ ꯑꯗꯨꯒꯤ ꯄꯟꯗꯨꯞ 62ꯒꯤ ꯄꯗ 1ꯗꯒꯤ 3 ꯐꯥꯎꯕ, ꯑꯗꯨꯒ ꯄꯗ 10ꯁꯦ ꯑꯩꯅ ꯑꯗꯨꯝ ꯃꯌꯥꯝꯗ ꯇꯦꯜꯂꯞꯅ ꯁꯤꯌꯔ ꯇꯧꯖꯒꯦ꯫ ꯑꯗꯨꯒ ꯍꯥꯏꯔꯤꯕ ꯖꯁꯌꯥ ꯍꯥꯏꯔꯤꯕ ꯂꯥꯏꯔꯤꯛ ꯑꯁꯤ ꯇꯁꯦꯡꯅꯃꯛ ꯏꯕꯨꯡꯉꯣ ꯖꯤꯁꯨ ꯈ꯭ꯔꯤꯁꯇ ꯄꯣꯛꯇ꯭ꯔꯤꯉꯩꯒꯤ ꯆꯍꯤ 800ꯒꯤ ꯂꯣꯏꯔꯝꯗꯥꯏ ꯑꯗꯨꯗ ꯏꯔꯝꯕ ꯂꯥꯏꯔꯤꯛꯅꯦ ꯍꯥꯏꯕ ꯇꯥꯔꯦ, ꯁꯤꯒꯤ ꯂꯥꯏꯔꯤꯛꯁꯦ꯫ ꯑꯗꯨꯕꯨ ꯂꯥꯏꯔꯤꯛꯁꯦ ꯇꯁꯦꯡꯅꯃꯛꯇꯤ ꯑꯩꯅ ꯍꯥꯟꯅ ꯍꯥꯏꯕ ꯇꯥꯔꯦ, ꯍꯥꯟꯅ ꯈꯜꯂꯝꯕ ꯃꯇꯝꯗꯗꯤ ꯖꯁꯌꯥ ꯍꯥꯏꯕ ꯂꯥꯏꯔꯤꯛꯁꯦ, ꯖꯁꯌꯥ ꯍꯥꯏꯕ ꯃꯃꯤꯡ ꯅꯨꯄꯥꯁꯤꯅ, ꯃꯥꯏꯆꯧꯁꯤꯅ ꯏꯕ ꯃꯥꯜꯂꯦ ꯍꯥꯏꯅ ꯈꯜꯂꯝꯃꯦꯕ꯫ ꯑꯗꯨꯕꯨ ꯃꯥꯅ ꯏꯕ ꯅꯠꯇꯦ꯫ ꯃꯔꯝꯗꯤ ꯃꯥꯒꯤ ꯂꯥꯏꯔꯤꯛ ꯑꯁꯦ ꯖꯤꯁꯨ ꯈ꯭ꯔꯤꯁꯇ ꯄꯣꯛꯇ꯭ꯔꯤꯉꯩꯒꯤ ꯆꯍꯤ 800 ꯂꯣꯏꯔꯝꯗꯥꯏꯗ ꯂꯥꯏꯔꯤꯛꯁꯦ ꯏꯔꯒ ꯂꯩꯔꯦ꯫ ꯑꯗꯨꯕꯨ ꯂꯥꯏꯔꯤꯛꯁꯦ ꯃꯇꯝꯗꯨꯒꯤ ꯈ꯭ꯋꯥꯏꯗꯒꯤ ꯃꯃꯤꯡ ꯆꯠꯄ ꯃꯥꯏꯆꯧꯅꯤ ꯖꯁꯌꯥꯁꯦ, ꯃꯥꯒꯤ ꯃꯃꯤꯡ ꯂꯧꯔꯒ ꯊꯣꯟꯈꯤꯕꯅꯤ ꯁꯤꯒꯤ ꯂꯥꯏꯔꯤꯛꯁꯦ꯫ ꯌꯥꯝꯅ ꯅꯨꯡꯁꯤꯕ ꯂꯥꯏꯔꯤꯛꯅꯤ꯫ ꯍꯥꯏꯔꯤꯕ ꯂꯥꯏꯔꯤꯛꯁꯤ ꯑꯩꯈꯣꯏ ꯇꯥꯡꯀꯛ ꯑꯍꯨꯝ ꯊꯣꯛꯅ ꯈꯥꯏꯗꯣꯛꯏ꯫ ꯃꯥꯒꯤ ꯇꯥꯡꯀꯛ ꯑꯍꯨꯝ ꯊꯣꯛꯅ ꯈꯥꯏꯗꯣꯛꯏ꯫ ꯑꯍꯨꯝꯁꯤꯗ ꯈ꯭ꯋꯥꯏꯗꯒꯤ ꯍꯧꯔꯛꯄꯗ ꯍꯥꯏꯕ ꯇꯥꯔꯦ, ꯃꯥꯏꯆꯧ ꯖꯁꯌꯥꯅ ꯃꯥꯅ ꯐꯣꯡꯗꯣꯛꯄꯁꯦ, ꯃꯇꯝꯁꯦ ꯑꯩꯈꯣꯏꯒꯤ ꯏꯁꯔꯥꯌꯦꯜ ꯍꯥꯏꯕ ꯁꯂꯥꯏꯁꯦ 12 ꯂꯩ꯫ ꯖꯨꯗꯥꯍꯣꯏꯒꯤ ꯁꯂꯥꯏ ꯑꯅꯤ, ꯏꯁꯔꯥꯌꯦꯜꯒꯤ ꯁꯂꯥꯏ 10 ꯂꯩ꯫ 10ꯁꯤꯗ ꯏꯁꯔꯥꯌꯦꯜꯒꯤ ꯁꯂꯥꯏ 10ꯁꯦ ꯇꯨꯝꯅ ꯃꯥꯡꯈꯤꯕ ꯍꯥꯏꯇꯥꯔꯦ, ꯃꯥꯡꯈꯤꯕꯒꯤ ꯋꯥꯔꯤ ꯂꯩꯌꯦꯕ ꯏꯇꯤꯍꯥꯁꯇ꯫ ꯑꯗꯨ ꯂꯣꯏꯈ꯭ꯔꯕ ꯃꯇꯨꯡꯗ ꯑꯃꯨꯛꯀ ꯑꯃꯨꯛ ꯖꯨꯗꯥꯍꯣꯏꯒꯤ ꯁꯂꯥꯏ ꯑꯅꯤꯈꯛꯇꯒꯤ ꯃꯈꯣꯏꯒꯤ ꯍꯤꯁꯇ꯭ꯔꯤ ꯑꯃꯨꯛꯀ ꯑꯃꯨꯛ ꯍꯧꯒꯠꯂꯛꯄꯅꯦ ꯍꯥꯏꯇꯥꯔꯦ꯫ ꯑꯗꯨꯃꯥꯏꯅ ꯍꯥꯏꯔꯤꯕ ꯃꯇꯝꯁꯦ, ꯖꯁꯌꯥ ꯍꯥꯏꯔꯤꯕ ꯂꯥꯏꯔꯤꯛꯁꯦ ꯏꯕꯁꯦ ꯇꯥꯡꯀꯛ ꯑꯍꯨꯝ ꯊꯣꯛꯅ ꯈꯥꯏꯗꯣꯛꯑꯦ꯫ ꯑꯍꯨꯝꯁꯤꯗ ꯑꯍꯧꯕꯒꯤ ꯇꯥꯡꯀꯛꯁꯦ ꯀꯩꯅꯣ ꯍꯥꯏꯕ ꯃꯇꯝꯗ, ꯑꯦꯁꯤꯔꯤꯌꯥꯁꯤꯡꯅ ꯑꯩꯈꯣꯏꯒꯤ ꯖꯨꯗꯥꯍꯣꯏꯒꯤ ꯃꯣꯏꯒꯤ ꯀꯩꯅꯣꯁꯤꯗ ꯂꯥꯟꯗꯥꯔꯛꯀꯗ꯭ꯔꯥ ꯍꯥꯏꯅ ꯌꯥꯝꯅ ꯀꯤꯅ ꯅꯨꯡꯉꯥꯏꯇꯅ ꯂꯩꯕ ꯃꯇꯝꯗ ꯏꯈꯤꯕꯅꯦ ꯍꯥꯏꯕ ꯇꯥꯔꯦ꯫ ꯑꯗꯨꯕꯨ ꯌꯥꯝꯅ ꯐꯕ ꯄꯥꯎꯗꯨꯗꯤ ꯃꯥꯏꯆꯧꯁꯤꯅ ꯐꯣꯡꯗꯣꯛꯄꯁꯦ ꯑꯩꯈꯣꯏꯒꯤꯗꯃꯛꯇ ꯀꯩ ꯍꯥꯏꯅꯤ, ꯌꯥꯝꯅ ꯀꯩ ꯍꯥꯏꯅꯤ, ꯇꯝꯖꯅꯤꯡꯉꯥꯏꯒꯤ ꯃꯁꯛ ꯑꯣꯏꯔꯕ ꯅꯤꯡꯊꯧ ꯑꯃꯁꯨ ꯂꯥꯛꯀꯅꯤ ꯍꯥꯏꯕꯁꯦ ꯖꯁꯌꯥꯅ ꯐꯣꯡꯗꯣꯛꯄ ꯍꯧꯈ꯭ꯔꯦꯕ꯫ ꯑꯗꯨꯒꯤ ꯃꯇꯝꯗꯨꯗ ꯖꯨꯗꯥꯍꯣꯏꯒꯤ ꯃꯐꯝꯗꯨꯗ ꯐꯣꯡꯗꯣꯛꯏꯕꯁꯤꯗꯤ ꯀꯩꯅꯣ ꯍꯥꯏꯕ ꯃꯇꯝꯗ, ꯈ꯭ꯋꯥꯏꯗꯒꯤ ꯏꯪꯊꯕ, ꯌꯥꯝꯅ ꯇꯝꯖꯅꯤꯡꯉꯥꯏ ꯑꯣꯏꯔꯕ ꯏꯕꯨꯡꯉꯣ ꯖꯤꯁꯨ ꯈ꯭ꯔꯤꯁꯇꯁꯤꯅꯦꯕ ꯂꯥꯛꯀꯅꯤ ꯍꯥꯏꯅ ꯃꯥꯅ ꯐꯣꯡꯗꯣꯛꯄꯁꯦ꯫ ꯑꯗꯨꯕꯨ ꯅꯪ ꯑꯩꯒꯤ ꯃꯇꯝꯗꯗꯤ ꯂꯥꯛꯇꯅ ꯂꯣꯏꯈꯤꯗꯅ ꯑꯃꯨꯛꯀ ꯑꯃꯨꯛ ꯃꯥꯒꯤ ꯀꯩ ꯍꯥꯏꯅꯤ, ꯈ꯭ꯋꯥꯏꯗꯒꯤ ꯍꯦꯟꯅ ꯌꯥꯏꯐꯕ ꯍꯥꯏꯅ ꯊꯣꯟꯕꯤꯔꯝꯂꯕ ꯑꯗꯨꯒꯤ ꯃꯅꯨꯡꯗ ꯆꯜꯂꯕ ꯑꯩꯈꯣꯏꯒꯤ ꯏꯆꯤꯟ ꯏꯅꯥꯎꯁꯤꯡ ꯉꯥꯛꯇꯅꯤ ꯍꯥꯏꯕꯁꯦ ꯑꯩꯅ ꯍꯥꯏꯅꯤꯡꯉꯤ꯫ ꯃꯔꯝꯗꯤ ꯏꯁꯣꯔꯒꯤ ꯅꯨꯡꯁꯤꯕꯁꯦ ꯃꯃꯥꯡꯉꯩꯗ ꯑꯔꯤꯕ ꯋꯥꯔꯦꯝꯅꯕꯒꯤ ꯃꯇꯝꯗꯒꯤꯁꯨ ꯑꯗꯨꯝ ꯃꯥꯗꯤ ꯅꯨꯡꯁꯤꯔꯒ ꯂꯩ꯫ ꯑꯗꯨꯕꯨ ꯃꯤꯑꯣꯏꯕꯒꯤ ꯍꯥꯏꯕ ꯏꯟꯗꯕ ꯍꯥꯏꯇꯥꯔꯦ, ꯍꯥꯏꯕ ꯏꯟꯗꯕꯒꯤ ꯃꯔꯝꯅ ꯃꯇꯝꯁꯤꯗ ꯑꯩꯈꯣꯏꯒꯤ ꯑꯦꯁꯤꯔꯤꯌꯥꯁꯤꯡꯗꯨꯅ ꯑꯩꯈꯣꯏꯒꯤ ꯑꯣꯜꯂꯛꯀꯗ꯭ꯔꯥ ꯅꯩꯔꯛꯀꯗ꯭ꯔꯥ ꯍꯥꯏꯅ ꯄꯥꯈꯠꯄ ꯅꯠꯇꯦꯕ꯫ ꯑꯗꯨ ꯈꯛꯇ ꯅꯠꯇꯦ ꯃꯈꯣꯏꯒꯤ ꯀꯩꯅꯣ ꯇꯧꯕꯁꯦ, ꯑꯗꯨꯕꯨ ꯃꯁꯥꯒꯤ ꯑꯣꯏꯕ ꯑꯔꯥꯟꯕꯗꯒꯤ ꯍꯥꯏꯅ ꯍꯥꯏꯕ ꯂꯩ꯫ ꯃꯔꯝꯗꯤ ꯖꯨꯗꯥꯍꯣꯏꯒꯤ ꯃꯁꯥꯒꯤ ꯃꯔꯥꯜꯗꯒꯤ ꯏꯁꯣꯔꯒꯤ ꯌꯥꯊꯪ ꯏꯟꯗꯕꯗꯒꯤ ꯃꯅꯨꯡꯒꯤ ꯑꯣꯏꯕ ꯑꯋꯥꯕꯁꯤꯡꯁꯤ ꯂꯥꯛꯈꯤꯕꯅꯤ ꯍꯥꯏꯕꯒꯤ ꯃꯇꯥꯡꯁꯤꯁꯨ ꯃꯥꯏꯆꯧꯁꯤꯅ ꯑꯗꯨꯝ ꯐꯣꯡꯗꯣꯛꯑꯦ꯫ ꯑꯗꯨꯅ ꯑꯩꯈꯣꯏꯒꯤ ꯅꯨꯡꯁꯤꯔꯕ ꯑꯩꯈꯣꯏꯒꯤ ꯆꯔꯆꯀꯤ ꯏꯆꯤꯟ ꯏꯅꯥꯎꯁꯤꯡꯅꯁꯨ ꯑꯩꯈꯣꯏ ꯃꯔꯨꯑꯣꯏꯅ ꯑꯩꯈꯣꯏꯅ ꯈꯪꯃꯤꯟꯅꯕ ꯌꯥꯕꯗꯨꯗꯤ ꯑꯩ ꯑꯃꯒꯤ ꯏꯃꯨꯡ ꯃꯅꯨꯡꯗ ꯄꯣꯔꯤꯕꯥꯔꯗ ꯋꯥꯔꯤꯕꯨ ꯀꯔꯤꯒꯨꯝꯕ ꯏꯍꯧ ꯃꯆꯥ ꯑꯃ ꯅꯨꯡꯉꯥꯏꯇꯕ ꯄ꯭ꯔꯣꯕ꯭ꯂꯦꯝ ꯑꯃ ꯊꯣꯛꯂꯛꯄ ꯍꯥꯏꯕꯁꯦ ꯑꯇꯣꯞꯄꯒꯤ ꯑꯦꯔꯤꯌꯥꯗꯒꯤ ꯍꯥꯟꯅ ꯋꯥꯈꯜ ꯇꯧꯕ ꯅꯠꯇꯅ ꯑꯩꯒꯤ ꯃꯅꯨꯡꯗꯒꯤ ꯑꯩ ꯑꯃꯒꯤ ꯃꯔꯝꯅ ꯀꯃꯥꯏꯅ ꯍꯦꯟꯅ ꯁꯦꯝꯒꯠꯄ ꯌꯥꯕ ꯊꯣꯛꯀꯗꯒꯦ ꯍꯥꯏꯕꯁꯦ ꯋꯥꯈꯜ ꯇꯧꯃꯤꯟꯅꯕ ꯌꯥꯕ ꯃꯇꯝꯗ ꯍꯧꯖꯤꯛ ꯑꯣꯏ ꯍꯥꯏꯕꯁꯦ ꯑꯩꯅ ꯍꯧꯗꯣꯛꯄ ꯑꯣꯏꯅ ꯑꯗꯨꯝ ꯍꯥꯏꯗꯣꯛꯆꯅꯤꯡꯕꯗꯣ ꯑꯣꯏꯔꯦ꯫ ꯑꯗꯨꯒ ꯍꯧꯖꯤꯛ ꯑꯩꯅ ꯄꯨꯖꯔꯛꯏꯕ ꯑꯩꯒꯤ ꯑꯐꯕ ꯋꯥꯄꯥꯎ ꯑꯁꯤꯒꯤ ꯊꯤꯝ ꯍꯥꯏꯕ ꯇꯥꯔꯦ, ꯑꯗꯨꯗꯣ ꯑꯩꯅ ꯁꯨꯃꯥꯏꯅ ꯊꯝꯃꯤ: "ꯅꯪ ꯑꯩꯁꯦ ꯈ꯭ꯔꯤꯁꯇꯒꯤ ꯅꯤꯡꯊꯤꯔꯕ ꯂꯨꯍꯨꯞꯅꯤ" ꯍꯥꯏꯕꯁꯦ ꯑꯩꯅ ꯊꯤꯝ ꯑꯣꯏꯅ ꯊꯝꯖꯩ꯫ ꯑꯗꯨꯒ ꯃꯁꯤꯒꯤ ꯋꯥꯍꯩꯁꯦ ꯑꯩꯅ ꯖꯁꯌꯥ 62ꯒꯤ ꯄꯗ 1ꯗꯒꯤ 3 ꯐꯥꯎꯕꯁꯦ ꯑꯩ ꯏꯍꯥꯟ ꯍꯥꯟꯕꯗ ꯑꯩ ꯄꯥꯊꯣꯛꯆꯒꯦ꯫ ꯑꯗꯨꯒ ꯄꯗ 10ꯁꯦ ꯑꯩ ꯑꯔꯣꯏꯕꯗ ꯄꯥꯒꯦ꯫ ꯖꯥꯌꯣꯟꯒꯤ ꯃꯔꯝꯒꯤꯗꯃꯛ ꯑꯩ ꯇꯨꯃꯤꯟꯅ ꯂꯩꯊꯣꯛꯂꯣꯏ, ꯖꯦꯔꯨꯁꯥꯂꯦꯝꯒꯤ ꯃꯔꯝꯒꯤꯗꯃꯛ ꯑꯩ ꯄꯪꯂꯩ ꯂꯩꯊꯣꯛꯂꯣꯏ꯫ ꯑꯣꯏꯗ꯭ꯔꯤꯕ ꯐꯥꯎ ꯃꯍꯥꯛꯀꯤ ꯑꯆꯨꯝꯕꯗꯨꯅ ꯑꯌꯨꯛꯀꯤ ꯃꯉꯥꯜꯒꯨꯝ, ꯉꯥꯟꯗ꯭ꯔꯤꯕ ꯐꯥꯎ ꯃꯍꯥꯛꯀꯤ ꯑꯔꯥꯜ ꯈꯨꯕꯝꯅ ꯆꯥꯛꯂꯤꯕ ꯃꯩꯔꯤꯒꯤ ꯃꯇꯧꯒꯨꯝ꯫ ꯍꯦ ꯖꯦꯔꯨꯁꯥꯂꯦꯝ, ꯅꯍꯥꯛꯀꯤ ꯙꯔꯃ ꯆꯦꯟꯕꯗꯨ ꯖꯥꯠꯁꯤꯡꯅ ꯎꯒꯅꯤ, ꯅꯍꯥꯛꯀꯤ ꯅꯇꯤꯛ ꯅꯤꯡꯊꯧꯁꯤꯡꯅ ꯈꯪꯒꯅꯤ꯫ ꯃꯍꯥꯛꯄꯨ ꯃꯈꯣꯏꯅ ꯑꯅꯧꯕ ꯃꯤꯡꯊꯣꯜ ꯑꯃ ꯄꯤꯒꯅꯤ, ꯑꯗꯨꯒꯨꯝꯕ ꯃꯤꯡꯊꯣꯜꯗꯨ ꯃꯄꯨ ꯏꯕꯨꯡꯉꯣꯃꯛꯅ ꯄꯤꯒꯅꯤ꯫ ꯅꯍꯥꯛꯁꯦ ꯃꯄꯨ ꯏꯕꯨꯡꯉꯣꯒꯤ ꯅꯤꯡꯊꯤꯖꯔꯕ ꯂꯨꯍꯨꯞꯀꯤ ꯃꯇꯧꯒꯨꯝꯒꯅꯤ꯫ ꯇꯥꯈ꯭ꯔꯕ ꯋꯥꯍꯩꯁꯦ ꯑꯩꯈꯣꯏꯗ ꯏꯁꯣꯔꯅ ꯍꯧꯅ ꯕꯣꯔ ꯄꯤꯕ ꯑꯣꯏꯁꯅꯨ꯫ ꯑꯃꯦꯟ꯫ ꯏꯍꯥꯟ ꯍꯥꯟꯕꯗ ꯏꯁꯣꯔꯒꯤ ꯃꯐꯝꯗ ꯆꯪꯖꯃꯤꯟꯅꯁꯤ꯫ ꯅꯨꯡꯁꯤ ꯊꯧꯖꯥꯜꯅ ꯊꯜꯂꯕ ꯇꯥꯏꯕꯪ ꯃꯥꯂꯦꯝ ꯑꯅꯤꯕꯨ ꯁꯦꯝꯕꯤꯕ ꯏꯄꯥ ꯏꯁꯣꯔ, ꯍꯧꯖꯤꯛꯀꯤ ꯃꯤꯀꯨꯞ ꯄꯨꯡꯖꯥ ꯑꯁꯤꯗ ꯄ꯭ꯔꯚꯨ ꯊꯥꯒꯠꯆꯔꯤ꯫ ꯏꯕꯨꯡꯉꯣ ꯅꯍꯥꯛꯀꯤ ꯅꯨꯡꯁꯤꯕꯅ ꯅꯆꯥꯅꯨꯄꯤꯅ ꯊꯧꯔꯥꯡ ꯇꯧꯗꯨꯅ ꯄꯨꯔꯛꯈ꯭ꯔꯕ ꯏꯕꯨꯡꯉꯣ ꯅꯍꯥꯛꯀꯤ ꯑꯍꯤꯡꯕ ꯋꯥꯍꯩ ꯑꯁꯦ ꯇꯥꯖꯔꯤꯕ ꯏꯆꯤꯟ ꯏꯅꯥꯎꯁꯤꯡ ꯑꯃꯗꯤ ꯍꯥꯏꯔꯤꯕ ꯅꯆꯥꯒꯤꯗꯃꯛ ꯕꯣꯔꯒꯤ ꯃꯁꯛ ꯑꯣꯏꯕ ꯋꯥꯍꯩ ꯑꯗꯨ ꯅꯍꯥꯛꯅ ꯑꯣꯏꯍꯟꯕꯤꯔꯦ ꯍꯥꯏꯕꯁꯦ ꯊꯥꯖꯩ ꯄ꯭ꯔꯚꯨ꯫ ꯑꯍꯧꯕꯗꯒꯤꯅ ꯑꯔꯣꯏꯕ ꯐꯥꯎꯕ ꯅꯍꯥꯛꯀꯤ ꯑꯅꯤꯡꯕꯒꯤ ꯃꯇꯨꯡ ꯏꯟꯅ ꯅꯆꯥꯒꯤ ꯆꯤꯟ ꯂꯩ, ꯋꯥꯈꯜ ꯂꯧꯁꯤꯡ ꯈꯨꯗꯤꯡꯃꯛ ꯅꯍꯥꯛꯅ ꯁꯤꯖꯤꯟꯅꯕꯤꯌꯨ ꯍꯥꯏꯗꯨꯅ ꯍꯥꯏꯖꯕ ꯊꯥꯒꯠꯆꯕ ꯈꯨꯗꯤꯡꯃꯛ ꯖꯤꯁꯨ ꯈ꯭ꯔꯤꯁꯇꯒꯤ ꯃꯤꯡꯗꯅꯤ꯫ ꯑꯥꯃꯦꯟ꯫ ꯍꯥꯏꯔꯤꯕ ꯀꯩꯅꯣꯁꯦ ꯑꯩꯅ ꯃꯁꯤꯒꯤ ꯄꯟꯗꯨꯞ 62ꯒꯤ ꯄꯗ 1ꯗꯒꯤ 3 ꯅꯠꯇ꯭ꯔꯒ ꯂꯥꯏꯔꯤꯛꯁꯦ ꯑꯁꯤꯒꯤ ꯃꯇꯦꯛꯁꯦ ꯍꯥꯏꯕ ꯇꯥꯔꯦꯀꯣ꯫ ꯑꯩꯅ ꯐꯥꯔꯁꯇ ꯈꯜꯂꯝꯕꯁꯦ, "ꯑꯣ ꯖꯌꯣꯟꯒꯤ ꯃꯔꯝꯒꯤꯗꯃꯛ ꯑꯩ ꯇꯨꯃꯤꯟꯅ ꯂꯩꯊꯣꯛꯂꯣꯏ" ꯍꯥꯏꯕ ꯃꯇꯝꯁꯤꯗ ꯑꯩꯅ ꯈꯜꯂꯝꯃꯤ ꯃꯁꯤꯁꯦ ꯃꯥꯏꯆꯧ ꯖꯁꯌꯥꯁꯤꯅ ꯑꯩꯈꯣꯏꯒꯤ ꯏꯁꯔꯥꯌꯦꯜ ꯃꯆꯥꯁꯤꯡꯒꯤ, ꯖꯨꯗꯥꯁꯤꯡꯒꯤꯗꯃꯛꯇ ꯍꯥꯏꯕ ꯑꯣꯏ ꯃꯥꯜꯂꯦꯅ ꯈꯜꯂꯝꯃꯦꯕ꯫ ꯑꯗꯨꯕꯨ ꯇꯁꯦꯡꯅꯃꯛꯇꯤ ꯍꯥꯏꯔꯤꯕ ꯋꯥꯍꯩꯁꯦ ꯃꯍꯥꯛꯅ ꯍꯥꯏꯕ ꯅꯠꯇꯦ꯫ ꯏꯕꯨꯡꯉꯣ ꯖꯤꯁꯨ ꯈ꯭ꯔꯤꯁꯇ ꯃꯁꯥꯃꯛꯅ ꯑꯩꯈꯣꯏ ꯊꯧꯒꯜ ꯇꯧꯕ ꯍꯧꯔꯛꯄ ꯍꯥꯏꯕ ꯇꯥꯔꯦ꯫ ꯊꯧꯒꯜ ꯇꯧꯕ ꯍꯧꯔꯛꯄ ꯃꯇꯝꯗꯨꯗ ꯃꯥꯅ ꯍꯥꯏꯈꯤꯕ ꯋꯥꯍꯩꯅꯦ ꯍꯥꯏꯕꯁꯦ ꯃꯥꯒꯤ ꯋꯥꯍꯧꯗꯣꯛꯇ ꯌꯥꯝ ꯐꯖꯅ ꯃꯌꯦꯛ ꯁꯦꯡꯅ ꯏꯗꯨꯅ ꯂꯩ꯫ ꯑꯗꯨꯅ ꯏꯍꯥꯟ ꯍꯥꯟꯕ ꯑꯩꯅ ꯄꯣꯏꯟꯗ ꯊꯝꯕꯁꯦ, "ꯑꯩ ꯇꯨꯃꯤꯟꯅ ꯂꯩꯊꯣꯛꯂꯣꯏ" ꯍꯥꯏꯕꯁꯦ ꯑꯩꯅ ꯏꯍꯥꯟ ꯍꯥꯟꯕ ꯄꯣꯏꯟꯗ ꯊꯝꯖꯩ ꯍꯥꯏꯕ ꯇꯥꯔꯦ꯫ ꯃꯁꯤꯒꯤ ꯃꯇꯥꯡꯁꯤꯗ, "ꯖꯌꯣꯟꯒꯤ ꯃꯔꯝꯒꯤꯗꯃꯛ ꯑꯩ ꯇꯨꯃꯤꯟꯅ ꯂꯩꯊꯣꯛꯂꯣꯏ, ꯖꯦꯔꯨꯁꯂꯦꯝꯒꯤ ꯃꯔꯝꯒꯤꯗꯃꯛ ꯑꯩ ꯄꯪꯂꯩ ꯂꯩꯊꯣꯛꯂꯣꯏ, ꯑꯣꯏꯗ꯭ꯔꯤꯕ ꯐꯥꯎꯕ ꯃꯍꯥꯛꯀꯤ ꯑꯆꯨꯝꯕꯗꯨꯅ ꯑꯌꯨꯛꯀꯤ ꯃꯉꯥꯜꯒꯨꯝ" ꯍꯥꯏ꯫ ꯑꯁꯤꯗ ꯏꯕꯨꯡꯉꯣ ꯖꯤꯁꯨ ꯈ꯭ꯔꯤꯁꯇ ꯃꯍꯥꯛꯁꯦ ꯑꯗꯨꯛꯀꯤ ꯃꯇꯤꯛ, ꯀꯩ ꯍꯥꯏꯅꯤ, ꯃꯍꯥꯛꯅ ꯇꯧꯔꯤꯕ ꯑꯐꯕ ꯈꯨꯗꯤꯡꯃꯛꯁꯤꯡꯗꯣ ꯑꯩꯈꯣꯏꯅ ꯈꯪꯉꯤ꯫ ꯑꯗꯨꯕꯨ ꯃꯥꯅ ꯇꯥꯏꯕꯪꯄꯥꯟꯗ ꯂꯥꯛꯈ꯭ꯔꯒ ꯃꯥꯒꯤ ꯑꯅꯤꯡꯕꯅ ꯄꯪꯇꯧ ꯇꯧꯈꯤꯕ ꯅꯠꯇꯦ꯫ ꯑꯗꯨꯕꯨ ꯃꯥꯅ ꯇꯧꯕꯁꯦ ꯏꯁꯣꯔꯒꯤ ꯑꯅꯤꯡꯕꯗꯣ, ꯑꯩꯈꯣꯏꯅ ꯁꯦꯕꯣꯛꯁꯤꯡꯅ ꯀꯩꯅꯣꯗꯣ, ꯏꯁꯣꯔꯗꯣ, ꯏꯄꯥꯗꯣ ꯎꯍꯟꯕꯤꯌꯨ ꯍꯥꯏꯕ ꯃꯇꯝꯗ, "ꯑꯩꯕꯨ ꯎꯔꯕ ꯃꯍꯥꯛꯇꯨꯅ ꯑꯩꯒꯤ ꯏꯄꯥꯗꯣ ꯎꯕꯒꯨꯝꯕ, ꯎꯔꯕꯅꯦꯅ" ꯃꯥꯅ ꯍꯥꯏꯅ꯫ ꯑꯗꯨꯃꯥꯏꯅ ꯑꯩꯈꯣꯏꯒꯤ ꯄꯨꯟꯁꯤꯗ ꯉꯁꯤ ꯏꯕꯨꯡꯉꯣ ꯖꯤꯁꯨ ꯈ꯭ꯔꯤꯁꯇꯅ ꯇꯧꯔꯝꯕ ꯊꯕꯛ ꯍꯥꯏꯇꯥꯔꯦ, ꯈꯨꯗꯤꯡꯃꯛꯁꯤꯡꯁꯤꯒꯤ ꯃꯄꯥꯜꯅ ꯑꯩꯒꯤ ꯏꯁꯣꯔꯒꯤ, ꯀꯩ ꯍꯥꯏꯅꯤ, ꯀꯦꯔꯦꯛꯇꯔ ꯄꯨꯝꯅꯃꯛꯇꯣ ꯑꯩꯈꯣꯏꯅ ꯈꯪꯕ ꯉꯝꯃꯤꯅꯦꯕ꯫ ꯑꯗꯨꯃꯥꯏꯅ ꯉꯁꯤ ꯖꯤꯁꯨ ꯈ꯭ꯔꯤꯁꯇꯅ ꯇꯥꯏꯕꯪꯄꯥꯟꯗ ꯂꯥꯛꯄ ꯃꯇꯝꯗ ꯃꯥ ꯃꯄꯥꯒꯤ ꯑꯅꯤꯡꯕ ꯅꯠꯇꯅ, ꯊꯋꯥꯏ ꯑꯁꯦꯡꯕꯒꯤ ꯄꯥꯡꯕꯤꯕ ꯊꯕꯛꯇꯨꯒꯤ ꯃꯇꯨꯡ ꯏꯟꯅ ꯅꯠꯇꯅ ꯃꯥꯅ ꯀꯔꯤꯒꯨꯝꯕ ꯑꯝꯇ ꯇꯧꯈꯤꯗꯦ꯫ ꯑꯗꯨꯃꯥꯏꯅ ꯃꯇꯝꯗꯨꯗ ꯏꯁꯣꯔꯒꯤ ꯃꯆꯥꯅꯤꯄꯥꯃꯛ ꯑꯣꯏꯔꯒꯁꯨ ꯌꯥꯝꯅ ꯃꯤꯑꯣꯏꯕꯒꯨꯝꯅ ꯄꯣꯛꯂꯛꯄ ꯃꯇꯝꯗꯗꯤ ꯌꯥꯝꯅ ꯅꯣꯂꯨꯛꯅ ꯁꯤꯕ ꯐꯥꯎꯕ ꯍꯥꯏꯕ ꯏꯟꯕ ꯅꯣꯂꯨꯛꯄ ꯑꯣꯏꯔꯒ ꯃꯍꯥꯛꯅ ꯏꯁꯣꯔꯒꯤ ꯑꯅꯤꯡꯕ ꯃꯉꯣꯟꯗ ꯄꯤꯔꯛꯈ꯭ꯔꯕ ꯀꯃꯥꯟ ꯈꯨꯗꯤꯡꯃꯛꯁꯤꯡꯗꯣ ꯃꯥꯅ ꯃꯊꯪ ꯃꯊꯪ ꯐꯨꯜꯐꯤꯜ ꯇꯧꯔꯝꯃꯦꯕ꯫ ꯑꯗꯨꯃꯥꯏꯅ ꯉꯁꯤ ꯖꯤꯁꯨ ꯈ꯭ꯔꯤꯁꯇꯅ ꯃꯥꯅ ꯃꯄꯥꯒꯤ ꯑꯅꯤꯡꯕ ꯈꯨꯗꯤꯡꯃꯛ ꯄꯥꯡꯊꯣꯛꯑꯒ ꯂꯣꯏꯁꯤꯜꯂꯒ ꯆꯠꯄ ꯑꯗꯨꯒꯨꯝꯅ ꯉꯁꯤꯒꯤ ꯇꯥꯏꯕꯪꯄꯥꯟ ꯑꯁꯤ, ꯉꯁꯤꯒꯤ ꯃꯤꯔꯣꯜꯁꯤꯗ ꯃꯥꯅꯁꯨ ꯅꯪ ꯑꯩꯕꯨ, ꯃꯥꯒꯤ ꯊꯧꯒꯜꯁꯦ ꯐꯖꯅ ꯃꯥꯅ ꯇꯧꯔꯝꯕꯗꯨꯗꯒꯤ ꯍꯦꯟꯅ ꯑꯉꯛ ꯑꯉꯛꯄ ꯀꯌꯥ ꯑꯩꯈꯣꯏꯅ ꯇꯧꯒꯅꯤ ꯍꯥꯏꯕꯁꯦ ꯏꯁꯣꯔ ꯖꯤꯁꯨ ꯃꯁꯥꯃꯛꯅ ꯃꯆꯤꯟꯃꯛꯅ ꯍꯥꯏꯗꯣꯛꯑꯝꯃꯕꯅꯤ꯫ ꯑꯗꯨꯃꯥꯏꯅ ꯑꯩꯈꯣꯏꯒꯤ ꯄꯨꯟꯁꯤꯗ ꯉꯁꯤ ꯏꯁꯣꯔꯅ ꯑꯗꯨꯛꯀꯤ ꯃꯇꯤꯛ ꯃꯥꯒꯤ ꯃꯆꯥꯅꯨꯄꯥꯗꯣ ꯄꯤꯕꯤꯕꯒꯤ ꯃꯔꯝꯅ ꯑꯩꯈꯣꯏꯅ ꯖꯣꯍꯥꯟ ꯄꯟꯗꯨꯞ 3ꯒꯤ ꯄꯗ 16ꯇ ꯃꯌꯦꯛ ꯁꯦꯡꯅ ꯈꯪꯕ ꯉꯝꯃꯦ, ꯏꯁꯣꯔꯅ ꯇꯥꯏꯕꯪꯄꯥꯟꯕꯕꯨ ꯑꯁꯨꯛꯀꯤ ꯃꯇꯤꯛ ꯅꯨꯡꯁꯤꯕꯤ ꯍꯥꯏ꯫ ꯏꯁꯣꯔꯅ ꯅꯨꯡꯁꯤ ꯍꯥꯏꯕꯁꯦ ꯃꯆꯥꯅꯨꯄꯥꯗꯣ ꯄꯤꯕꯤꯕ ꯃꯇꯝꯗ ꯑꯩꯈꯣꯏꯅ ꯈꯪꯉꯤꯅꯦꯕ꯫ ꯑꯗꯨꯕꯨ ꯁꯨꯞꯅꯇꯪꯒꯤ ꯄꯤꯕꯤ ꯍꯥꯏꯅ ꯃꯥ ꯇꯥꯏꯕꯪꯄꯥꯟꯗ ꯄꯣꯛꯈ꯭ꯔꯒ ꯂꯣꯏꯁꯤꯜꯂꯝꯕ ꯇꯥꯔꯒꯗꯤ ꯃꯥꯕꯨ ꯊꯥꯖꯔꯨꯕ, ꯃꯥꯕꯨ ꯅꯤꯡꯉꯨꯕꯒꯤ ꯑꯩꯈꯣꯏ ꯑꯔꯊ ꯂꯩꯔꯝꯃꯣꯏ꯫ ꯑꯗꯨꯕꯨ ꯃꯥꯅ ꯇꯥꯏꯕꯪꯄꯥꯟꯗ ꯄꯣꯛꯈ꯭ꯔꯕ ꯃꯇꯨꯡꯗ ꯆꯥꯎꯔꯛꯑꯦ, ꯁꯥꯡꯉꯦ, ꯑꯗꯨꯒ ꯃꯥꯅ ꯇꯧꯔꯝꯕ, ꯃꯄꯥꯅ ꯄꯤꯔꯝꯕ ꯊꯧꯗꯥꯡ ꯈꯨꯗꯤꯡꯃꯛ ꯃꯥ ꯂꯣꯏꯅ ꯇꯧꯔꯦ꯫ ꯇꯧꯕ ꯂꯣꯏꯔꯕ ꯃꯇꯨꯡꯗ ꯃꯥꯅ ꯑꯃꯨꯛ ꯁꯤꯕꯤꯔꯦ, ꯑꯗꯨꯒ ꯑꯩꯈꯣꯏꯒꯤꯗꯃꯛꯇ ꯑꯋꯥ ꯑꯅꯥ ꯏꯀꯥꯏꯕ ꯄꯨꯝꯅꯃꯛ ꯅꯪꯕꯤꯔꯕ ꯈꯛꯇ ꯅꯠꯇꯅ ꯃꯊꯋꯥꯏ ꯐꯥꯎꯕ ꯀ꯭ꯔꯣꯁꯇ ꯃꯥ ꯄꯤꯔꯒ ꯂꯣꯏꯁꯤꯜꯂꯒ ꯑꯃꯨꯛ ꯑꯁꯤꯕꯗꯣ ꯍꯤꯡꯒꯠꯂꯒ ꯏꯁꯣꯔꯒꯤ ꯌꯦꯠ ꯊꯪꯕꯗ ꯐꯝꯃꯒ ꯉꯁꯤꯁꯨ ꯂꯩꯔꯦꯕ꯫ ꯑꯗꯨꯃꯥꯏꯅ ꯃꯉꯣꯟꯗ ꯄꯤꯔꯝꯕ ꯊꯧꯗꯥꯡ ꯈꯨꯗꯤꯡꯃꯛ ꯃꯥꯅ ꯐꯨꯜꯐꯤꯜ ꯇꯧꯕ ꯑꯗꯨꯒꯨꯝꯅ ꯉꯁꯤ ꯑꯩꯈꯣꯏ ꯆꯔꯆꯇ ꯂꯩꯃꯤꯟꯅꯔꯤꯕ ꯖꯤꯁꯨ ꯈ꯭ꯔꯤꯁꯇꯕꯨ ꯑꯩꯒꯤ ꯀꯟꯕꯤꯕ ꯃꯄꯨꯅꯤ ꯍꯥꯏꯅ ꯊꯥꯖꯈ꯭ꯔꯕ ꯑꯩꯈꯣꯏ ꯈꯨꯗꯤꯡꯃꯛꯅꯁꯨ ꯃꯥꯅ ꯑꯩꯈꯣꯏꯗ ꯑꯃꯨꯛ ꯁꯤꯟꯅꯕꯤꯕ ꯊꯧꯗꯥꯡ ꯀꯌꯥ ꯂꯩꯔꯦꯕ꯫ ꯑꯗꯨꯒꯤ ꯊꯧꯗꯥꯡꯁꯤꯡꯗꯣ ꯑꯩꯈꯣꯏꯅ ꯍꯧꯖꯤꯛꯁꯦ ꯑꯩꯈꯣꯏꯅ ꯆꯔꯆꯇ ꯂꯩꯃꯤꯟꯅꯔꯤꯕ ꯑꯩꯈꯣꯏ ꯏꯆꯤꯟ ꯏꯅꯥꯎꯁꯤꯡ ꯍꯥꯏꯇꯥꯔꯦ, ꯄꯨꯝꯅꯃꯛꯅ ꯊꯤꯗꯣꯛꯄ ꯃꯇꯝꯗꯣ ꯑꯣꯏ ꯍꯥꯏꯕꯁꯦ ꯑꯩꯅ ꯍꯥꯏꯗꯣꯛꯆꯅꯤꯡꯉꯤ꯫ ꯃꯔꯝꯗꯤ ꯏꯁꯣꯔꯒꯤ ꯃꯆꯥꯅꯤꯄꯥ ꯑꯣꯏꯔꯒꯁꯨ, ꯃꯥ ꯉꯁꯤꯗꯤ ꯑꯅꯥꯕ ꯐꯍꯜꯂꯨꯔꯕꯅꯤ, ꯃꯁꯤꯗꯤ ꯃꯥ ꯗ꯭ꯔꯈꯥ ꯃꯍꯤꯗꯣ, ꯏꯁꯤꯡꯗꯣ ꯗ꯭ꯔꯈꯥ ꯃꯍꯤ ꯑꯣꯜꯍꯜꯂꯝꯃꯕꯅꯤ, ꯌꯥꯔꯦꯗ, ꯑꯩ ꯉꯁꯤ ꯈꯔ ꯋꯥꯔꯦ, ꯄꯣꯊꯥꯔꯒꯦ, ꯃꯥ ꯂꯩꯊꯣꯛꯇꯦꯕ꯫ ꯃꯔꯝꯗꯤ ꯃꯥ ꯅꯨꯃꯤꯠ ꯈꯨꯗꯤꯡꯒꯤ ꯃꯉꯣꯟꯗ ꯁꯤꯟꯅꯈ꯭ꯔꯕ ꯊꯧꯗꯥꯡꯁꯤꯡꯗꯣ ꯃꯥꯅ ꯃꯔꯤꯛ ꯆꯨꯝꯅ ꯑꯃꯠꯇ ꯑꯋꯥ ꯑꯅꯥ ꯑꯩꯈꯣꯏꯒꯤ ꯀꯩꯅꯣ ꯇꯧꯕ ꯂꯩꯇꯅ ꯃꯥꯅ ꯆꯠꯊꯈꯤꯑꯕ꯫ ꯑꯗꯨꯃꯥꯏꯅ ꯅꯪ ꯑꯩꯒꯤ ꯄꯨꯟꯁꯤꯗꯁꯨ ꯑꯩꯅ ꯍꯥꯏꯅꯤꯡꯕꯁꯤꯗꯤ ꯀꯩꯅꯣ ꯍꯥꯏꯕ ꯃꯇꯝꯗ, ꯈ꯭ꯔꯤꯁꯇꯒꯤ ꯃꯍꯨꯠ ꯁꯤꯟꯕ ꯑꯃ ꯑꯣꯏꯕ ꯇꯥꯔꯒꯗꯤ ꯅꯪ ꯑꯩꯁꯨ ꯄꯪꯂꯩ ꯂꯩꯊꯣꯛꯑꯣꯏ, ꯑꯩ ꯇꯨꯃꯤꯟꯅ ꯂꯩꯔꯣꯏ ꯍꯥꯏꯕ ꯑꯁꯤꯒꯨꯝꯅ ꯅꯪ ꯑꯩꯁꯨ ꯄꯪꯂꯩ ꯂꯩꯊꯣꯛꯄ ꯄꯨꯟꯁꯤꯗꯣ ꯑꯣꯏꯔꯣꯏ꯫ ꯈ꯭ꯔꯤꯁꯇꯒꯤ ꯃꯍꯨꯠ ꯁꯤꯟꯕ ꯑꯃ ꯑꯣꯏꯅ ꯃꯍꯥꯛꯅ ꯄꯥꯝꯖꯕ ꯊꯧꯒꯜꯁꯤꯡ ꯑꯩꯈꯣꯏꯅ ꯃꯄꯨꯡ ꯐꯥꯅ ꯂꯣꯏꯁꯤꯜꯂꯝꯕ ꯍꯥꯏꯕꯁꯦ, ꯉꯁꯥꯏꯒꯤ ꯏꯁꯣꯔꯒꯤ ꯑꯅꯤꯡꯕ ꯈ꯭ꯔꯤꯁꯇꯅ ꯃꯄꯨꯡ ꯐꯥꯅ ꯂꯣꯏꯍꯜꯂꯝꯕ ꯑꯗꯨꯝꯅ ꯈ꯭ꯔꯤꯁꯇꯒꯤ ꯑꯄꯥꯝꯕꯗꯨꯁꯨ ꯅꯪ ꯑꯩꯅ ꯐꯨꯜꯐꯤꯜ ꯇꯧꯕꯁꯦ ꯃꯊꯧ ꯇꯥꯏ ꯍꯥꯏꯕꯁꯦ ꯑꯩꯅ ꯑꯍꯥꯟꯕ ꯄꯣꯏꯟꯠꯇ ꯑꯗꯨꯝ ꯊꯝꯖꯅꯤꯡꯕꯗꯣ ꯑꯣꯏꯔꯦ꯫ ꯑꯗꯨꯒ ꯑꯅꯤꯁꯨꯕꯗ, ꯅꯪ ꯑꯩꯒꯤ ꯙꯔꯃ ꯆꯦꯟꯕꯗꯣ ꯖꯤꯁꯨ ꯈ꯭ꯔꯤꯁꯇꯅ, ꯅꯪ ꯑꯩꯒꯤꯀꯣ ꯙꯔꯃ ꯆꯦꯟꯕꯗꯣ ꯖꯥꯠꯁꯤꯡꯅ ꯎꯒꯅꯤ꯫ ꯃꯁꯤꯒ ꯎꯗꯣꯔꯤꯁꯦ ꯀꯔꯤꯅꯣ ꯍꯥꯏꯕꯁꯦ ꯑꯩꯅ ꯃꯌꯥꯝꯗ ꯑꯗꯨꯝ ꯀꯩ ꯍꯥꯏꯅꯤ, ꯀꯃꯥꯏꯅ ꯎꯗꯣꯏꯅꯣ? ꯑꯩꯈꯣꯏꯒꯤ ꯙꯔꯃ ꯆꯦꯟꯕꯗꯣ ꯎꯒꯅꯤ꯫ ꯙꯔꯃ ꯆꯦꯟꯕꯗꯨꯗꯤ ꯑꯩꯈꯣꯏꯅ ꯊꯥꯖꯕꯒꯤ ꯃꯄꯥꯜꯅ ꯉꯁꯤ ꯅꯪ ꯑꯩꯒꯤ ꯄꯨꯟꯁꯤꯗ ꯑꯩꯈꯣꯏꯅ ꯍꯧꯖꯤꯛ ꯐꯪꯈ꯭ꯔꯕ ꯁꯦꯀ꯭ꯔꯥꯃꯦꯟ, ꯑꯗꯨꯒꯩꯗꯤ ꯑꯩꯈꯣꯏꯒꯤ ꯏ ꯑꯃꯁꯨꯡ ꯇꯟꯗꯣ ꯆꯥꯕ ꯅꯤꯡꯁꯤꯡꯕ ꯃꯇꯝꯗꯨꯒ ꯑꯩꯈꯣꯏꯅ ꯈꯪꯕ ꯉꯝꯃꯤ꯫ ꯑꯩꯈꯣꯏꯒꯤ ꯄꯨꯟꯁꯤꯗ ꯉꯁꯤ ꯍꯛꯆꯥꯡ ꯐꯅ, ꯁꯦꯡꯅ, ꯅꯨꯡꯉꯥꯏꯅ ꯏꯁꯣꯔꯅ ꯊꯝꯕꯤꯔꯤꯁꯦ ꯀꯔꯤꯒꯤꯅꯣ ꯍꯥꯏꯕ ꯃꯇꯝꯗꯗꯤ ꯃꯥꯒꯤ ꯊꯧꯒꯜ ꯇꯧꯅꯅꯕꯅꯤ꯫ ꯑꯩ ꯇꯥꯏꯕꯪꯒꯤ ꯑꯣꯏꯕ ꯍꯛꯆꯥꯡꯒꯤ ꯑꯅꯤꯡꯕ ꯑꯄꯥꯝꯕꯗ ꯇꯥꯟꯅꯅꯕꯒꯤꯗꯃꯛꯇ ꯍꯛꯆꯥꯡ ꯐꯍꯟꯕꯤꯕ ꯅꯠꯇꯦꯕ꯫ ꯃꯔꯝꯗꯤ ꯄꯨꯟꯁꯤ ꯅꯨꯡꯁꯥꯡꯅ ꯃꯥꯅ ꯍꯤꯡꯍꯟꯅꯤꯡꯕ ꯅꯨꯃꯤꯠ ꯃꯁꯤꯡꯗꯣ ꯁꯨꯅ ꯍꯤꯡꯉꯒ ꯃꯥꯒꯤ ꯊꯧꯒꯜ ꯇꯧꯅꯅꯕ, ꯃꯥꯒꯤ ꯑꯆꯨꯝꯕ ꯁꯥꯈꯤꯗꯣ ꯑꯩꯈꯣꯏ ꯄꯤꯅꯅꯕꯅꯦꯕ꯫ ꯑꯗꯨꯒ ꯍꯥꯏꯔꯤꯕ, ꯀꯩ ꯍꯥꯏ, "ꯍꯦ ꯖꯦꯔꯨꯁꯂꯦꯝ, ꯅꯍꯥꯛꯀꯤ ꯙꯔꯃ ꯆꯦꯟꯕꯗꯨ ꯖꯥꯠꯁꯤꯡꯅ ꯎꯒꯅꯤ"꯫ ꯑꯗꯨꯕꯨ "ꯍꯦ ꯖꯦꯔꯨꯁꯂꯦꯝ" ꯍꯥꯏꯅ ꯍꯥꯏꯕꯁꯦ ꯉꯁꯤꯗꯤ ꯅꯪ ꯑꯩꯉꯣꯟꯗ "ꯍꯦ ꯔꯨꯕꯦꯟ" ꯅꯠꯇ꯭ꯔꯒ "ꯍꯦ ꯁꯟꯖꯤꯇꯥ" ꯍꯥꯏꯕꯒꯨꯝꯕꯅꯦ ꯍꯥꯏꯕꯁꯦ ꯑꯩꯅ ꯂꯧꯁꯤꯟꯖꯩ꯫ ꯃꯔꯝꯗꯤ ꯃꯇꯝꯗꯨꯗ ꯃꯥꯅ ꯖꯦꯔꯨꯁꯂꯦꯝꯗ ꯍꯥꯏꯈꯤꯕꯗꯣ ꯉꯁꯤꯗꯤ ꯅꯪ ꯑꯩꯒꯤ ꯏꯐꯝꯗ ꯍꯥꯏꯕꯤꯔꯤ꯫ ꯑꯗꯨꯒꯤ ꯀꯩꯅꯣ, ꯃꯥꯅ ꯀꯩ ꯍꯥꯏ, "ꯅꯍꯥꯛꯀꯤ ꯙꯔꯃ ꯆꯦꯟꯕꯗꯨ ꯖꯥꯠꯁꯤꯡꯅ ꯎꯒꯅꯤ"꯫ ꯅꯍꯥꯛꯀꯤ ꯙꯔꯃ ꯆꯦꯟꯕꯗꯨ ꯃꯥꯅ ꯎꯒꯅꯤ ꯍꯥꯏꯔꯒ ꯂꯣꯏꯁꯤꯜꯂꯝꯗꯦꯕ, ꯖꯥꯠꯁꯤꯡꯅ ꯍꯥꯏꯔꯛꯑꯦꯕ꯫ ꯑꯁꯤꯗ ꯑꯩꯈꯣꯏ ꯖꯥꯠꯁꯤꯡꯅ ꯍꯥꯏꯔꯛꯄꯒꯤ ꯃꯔꯨꯑꯣꯏꯕ ꯃꯔꯝꯗꯤ ꯑꯩꯈꯣꯏ ꯃꯩꯇꯩ ꯈꯛꯇ, ꯃꯤꯖꯧ ꯈꯛꯇ ꯁꯨꯃꯥꯏꯅ ꯑꯣꯏꯕ ꯑꯣꯏꯔꯝꯃꯒꯗꯤ ꯁꯤꯡꯅ ꯍꯥꯏꯕꯁꯦ ꯌꯥꯎꯔꯣꯏꯌꯦꯕ꯫ ꯁꯤꯡꯅ ꯍꯥꯏꯕ ꯇꯥꯔꯒꯗꯤ ꯄ꯭ꯔꯤꯊꯤꯕꯤꯁꯤꯗ ꯂꯩꯔꯤꯕ ꯖꯥꯠ ꯈꯨꯗꯤꯡꯃꯛꯁꯦ ꯂꯣꯏꯅ ꯃꯁꯤꯡ ꯆꯜꯂꯦ ꯍꯥꯏꯕꯁꯦ ꯑꯩꯈꯣꯏꯅ ꯈꯪꯉꯤ꯫ ꯑꯗꯨꯗꯨꯅ ꯑꯩꯈꯣꯏ ꯖꯥꯠ ꯑꯃꯈꯛꯅ ꯅꯪꯒꯤ ꯑꯐꯕꯗꯨ ꯎꯔꯒ ꯂꯣꯏꯁꯤꯟꯒꯅꯤ ꯍꯥꯏꯕ ꯌꯥꯎꯗꯦ꯫ ꯈꯨꯗꯤꯡꯃꯛꯅ ꯎꯒꯅꯤ ꯍꯥꯏꯅ ꯍꯥꯏꯔꯦꯕ꯫ ꯑꯗꯨꯅ ꯎꯕꯁꯦ ꯍꯧꯖꯤꯛꯇꯤ ꯑꯩꯈꯣꯏꯅ ꯍꯧꯔꯕꯅꯤ ꯍꯥꯏꯕꯁꯦ ꯌꯥꯏ꯫ ꯃꯔꯝꯗꯤ ꯉꯁꯤ ꯗꯤꯜꯂꯤꯗ, ꯃꯨꯝꯕꯥꯏꯗ ꯅꯠꯇ꯭ꯔ ꯆꯦꯟꯅꯥꯏꯗ, UPꯗ ꯖꯥꯠ ꯃꯐꯝ ꯑꯃꯗꯒꯤ ꯁꯥꯈꯤ ꯑꯃ ꯄꯤꯊꯣꯔꯛꯄ ꯃꯇꯝꯗ ꯅꯪ ꯑꯩꯅꯁꯨ ꯃꯐꯝꯁꯤꯗꯩ ꯐꯝꯅ ꯐꯝꯅ ꯎꯔꯦꯕ꯫ ꯑꯗꯨꯃꯥꯏꯅ ꯅꯪ ꯑꯩꯅ ꯇꯧꯈꯤꯕ ꯊꯕꯛꯁꯤꯡꯁꯦ ꯌꯥꯝꯅ ꯃꯌꯦꯛ ꯂꯥꯅ ꯑꯩꯈꯣꯏꯒꯤ ꯇꯔꯪ ꯇꯔꯪ ꯈꯪꯅ ꯎꯕ ꯃꯇꯝꯗ ꯍꯧꯖꯤꯛꯁꯦ ꯑꯣꯏꯔꯦ ꯍꯥꯏꯕꯁꯦ ꯑꯩꯅ ꯍꯥꯏꯗꯣꯛꯆꯅꯤꯡꯉꯤ꯫ ꯑꯗꯨꯒ ꯀꯩꯅꯣ, ꯎꯗꯣꯔꯤꯕꯁꯤꯁꯨ ꯀꯔꯤ ꯍꯥꯏ? ꯅꯍꯥꯛꯀꯤ ꯅꯇꯤꯛ ꯅꯤꯡꯊꯧꯁꯤꯡꯅ ꯈꯪꯒꯅꯤ꯫ ꯅꯤꯡꯊꯧ ꯍꯥꯏꯕꯁꯤ, ꯅꯤꯡꯊꯧꯗꯒꯤ ꯃꯊꯛ ꯊꯣꯡꯕꯗꯤ ꯑꯇꯩ ꯑꯩꯈꯣꯏꯅꯗꯤ ꯌꯥꯝ ꯂꯩ ꯍꯥꯏꯕꯁꯦ ꯈꯟꯗꯦꯀꯣ꯫ ꯑꯗꯨꯕꯨ ꯍꯥꯏꯔꯤꯕ ꯑꯉꯝ ꯑꯊꯧꯁꯤꯡꯗꯨꯅ ꯐꯥꯎꯕꯅꯦꯕ ꯍꯧꯖꯤꯛꯀꯤ ꯎꯗꯣꯔꯤꯕꯁꯤꯡꯁꯦ꯫ ꯍꯧꯖꯤꯛꯀꯤ ꯉꯁꯤꯒꯤ ꯇꯥꯏꯕꯪꯄꯥꯜꯁꯤꯗꯗꯤ ꯑꯌꯥꯝꯕ ꯃꯤꯁꯤꯡꯅ ꯂꯩꯔꯤꯁꯦ ꯑꯩꯈꯣꯏ ꯏꯅꯥꯛ ꯈꯨꯟꯅꯥꯛ ꯈꯨꯟꯕ, ꯏꯁꯣꯔ ꯃꯁꯛ ꯈꯪꯗꯕꯁꯤꯡꯅꯗꯤ ꯃꯈꯣꯏꯒꯤ ꯂꯟ ꯊꯨꯝꯗꯨꯅ ꯃꯈꯣꯏꯒꯤ ꯑꯔꯣꯏꯕꯤꯅꯤ꯫ ꯃꯈꯣꯏ ꯑꯗꯨꯃꯨꯛ ꯐꯕꯁꯦ, ꯑꯗꯨꯅ ꯉꯥꯛ ꯁꯦꯜꯂꯒ ꯃꯣꯏ ꯍꯤꯡꯖꯩ ꯍꯥꯏꯅ ꯂꯩꯖꯔꯤꯅꯦꯕ꯫ ꯑꯗꯨꯕꯨ ꯅꯪ ꯑꯩꯗꯤ ꯏꯁꯣꯔꯒꯤ ꯅꯨꯡꯁꯤ ꯊꯧꯖꯥꯜꯅ ꯌꯣꯝꯁꯤꯟꯕꯤꯔꯒ ꯑꯩꯈꯣꯏꯒꯤ ꯄꯨꯟꯁꯤꯒꯤ ꯈꯣꯡꯊꯥꯡ ꯈꯨꯗꯤꯡꯃꯛꯁꯦ ꯃꯥꯅ ꯆꯤꯡꯕꯤꯔꯤꯅꯤ꯫ ꯍꯧꯖꯤꯛ ꯂꯦꯞꯄꯤꯕꯁꯦ ꯇꯁꯦꯡꯅꯃꯛ ꯑꯩ ꯑꯁꯤꯒ ꯂꯦꯞꯄ ꯉꯝꯒꯗ꯭ꯔꯥ ꯉꯝꯃꯣꯏꯗ꯭ꯔꯥ ꯍꯥꯏꯁꯦ ꯈꯜꯂ ꯑꯩ ꯉꯔꯥꯡ ꯄ꯭ꯔꯥꯔꯊꯅꯥ ꯇꯧꯔꯒ ꯂꯩꯔꯕꯅꯤ꯫ ꯃꯔꯝꯗꯤ ꯋꯥꯔꯁꯤꯞꯇꯁꯨ ꯉꯥꯏꯍꯥꯛ ꯂꯦꯞꯄꯅꯤ, ꯑꯃꯨꯛ ꯉꯁꯤꯒꯤ ꯃꯇꯝꯁꯦ ꯑꯃꯨꯛ ꯂꯦꯞꯇꯣꯏꯁꯦ꯫ ꯀꯩꯅꯣ ꯍꯥꯏꯗꯤ ꯈ꯭ꯋꯥꯡꯁꯦ ꯇꯥꯅ ꯈꯪꯂꯦꯡ ꯂꯦꯡꯁꯜꯂꯒ ꯉꯔꯥꯡꯁꯦ ꯌꯥꯝ ꯅꯨꯡꯉꯥꯏꯔꯨꯗ꯭ꯔꯦꯕ꯫ ꯑꯗꯨꯕꯨ ꯏꯁꯣꯔꯒꯤ ꯊꯧꯖꯥꯜꯗꯒꯤ ꯍꯧꯖꯤꯛ ꯑꯩ ꯐꯖꯅ ꯋꯥꯔꯁꯤꯞꯇꯁꯨ ꯂꯦꯞꯄ ꯉꯝꯈ꯭ꯔꯦ, ꯑꯗꯣ ꯍꯧꯖꯤꯛꯁꯨ ꯂꯦꯞꯄ ꯉꯝꯃꯤ꯫ ꯑꯗꯨ ꯈꯨꯗꯤꯡꯃꯛꯇ ꯏꯁꯣꯔꯒꯤ ꯊꯧꯖꯥꯜꯅꯅꯤ ꯍꯥꯏꯕꯁꯦ ꯃꯌꯦꯛ ꯁꯦꯡꯅ ꯑꯗꯨꯝ ꯐꯣꯡꯗꯣꯛꯄꯤꯔꯤꯅꯦꯕ ꯍꯧꯖꯤꯛꯁꯨ ꯑꯩꯈꯣꯏꯒꯤ ꯃꯐꯝꯗ꯫ ꯑꯗꯨꯅ ꯍꯥꯏꯔꯤꯕꯁꯤꯡꯗꯣ ꯑꯃꯠꯇ ꯂꯣꯠꯂꯣꯏ, ꯃꯔꯝꯗꯤ ꯐꯥꯎꯔꯕ ꯑꯉꯝ ꯑꯊꯧꯁꯤꯡ ꯑꯗꯨꯒ ꯂꯩꯔꯤꯕ ꯊꯥꯖꯕꯁꯤꯡ ꯈꯨꯗꯤꯡꯃꯛꯅ ꯅꯪ ꯑꯩꯒꯤ ꯑꯐꯕ ꯙꯔꯃ ꯆꯦꯟꯕꯗꯨ ꯎꯗꯣꯏꯅꯤ꯫ ꯑꯗꯨꯁꯨ ꯃꯥꯅ ꯀꯔꯤ ꯍꯥꯏ? ꯎꯍꯟꯕ ꯈꯛꯇ ꯅꯠꯇꯅ ꯀꯔꯤ ꯍꯥꯏ? ꯑꯗꯨꯒꯨꯝꯕ ꯃꯤꯡꯊꯣꯟꯗꯨꯀꯣ, ꯃꯥꯅ ꯁꯤꯒ ꯍꯥꯏꯔꯛꯄꯁꯦ, "ꯅꯍꯥꯛꯄꯨ ꯃꯈꯣꯏꯅ ꯑꯅꯧꯕ ꯃꯤꯡꯊꯣꯜ ꯑꯃ ꯄꯤꯒꯅꯤ, ꯅꯍꯥꯛꯄꯨ ꯃꯈꯣꯏꯅ ꯑꯅꯧꯕ ꯃꯤꯡꯊꯣꯜ ꯑꯃ ꯄꯤꯒꯅꯤ, ꯑꯗꯨꯒꯨꯝꯕ ꯃꯤꯡꯊꯣꯜꯗꯨ ꯃꯄꯨ ꯏꯕꯨꯡꯉꯣꯃꯛꯅ ꯄꯤꯒꯅꯤ" ꯍꯥꯏꯔꯤ꯫ ꯑꯁꯤꯒꯤ ꯃꯤꯡꯊꯣꯜꯗꯣ ꯀꯔꯤ ꯑꯣꯏꯗꯣꯏꯅꯣ ꯍꯥꯏꯕꯁꯦ ꯑꯩꯅ ꯑꯁꯥ ꯇꯧꯖꯕꯗ, ꯑꯩꯅ ꯍꯔꯥꯎꯖꯅ ꯑꯩꯅ ꯑꯁꯥ ꯇꯧꯖꯕꯗꯣ ꯀꯩꯅꯣ ꯍꯥꯏꯕ ꯃꯇꯝꯗ, ꯃꯗꯨꯒꯤ ꯃꯤꯡꯊꯣꯜꯗꯣ ꯏꯕꯨꯡꯉꯣꯃꯛꯅ ꯄꯤꯒꯅꯤ ꯍꯥꯏꯔꯕꯅꯤꯅ ꯑꯩ ꯈꯜꯂꯤ, ꯑꯩꯈꯣꯏꯒꯤ ꯁꯦꯜ ꯌꯥꯝꯅ ꯄꯥꯏꯕ ꯁꯟꯖꯤꯇꯥ ꯅꯠꯇ꯭ꯔꯒꯅ ꯃꯤꯕꯨ ꯌꯥꯝ ꯅꯨꯡꯁꯤꯕ ꯁꯟꯖꯤꯇꯥ, ꯑꯗꯨꯗꯣ ꯅꯠꯇꯦ ꯃꯥꯅ ꯄꯤꯗꯣꯏ ꯃꯤꯡꯊꯣꯟꯁꯦ꯫ ꯑꯗꯨꯒꯤ ꯃꯤꯡꯊꯣꯜꯗꯨꯗꯤ ꯇꯥꯏꯕꯪꯄꯥꯟꯗ ꯁꯨꯝ ꯂꯩꯍꯧꯒꯅꯦꯕ꯫ ꯑꯗꯨꯕꯨ ꯃꯥꯅ ꯄꯤꯗꯣꯏ ꯃꯤꯡꯊꯣꯜꯁꯦ ꯀꯔꯤꯅꯣ ꯍꯥꯏꯕ ꯃꯇꯝꯗ ꯑꯩꯅ ꯋꯥꯈꯜ ꯇꯧꯖꯕꯁꯦ, ꯄ꯭ꯔꯚꯨꯁꯤꯡꯒꯤ ꯄ꯭ꯔꯚꯨ, ꯅꯤꯡꯊꯧꯁꯤꯡꯒꯤ ꯅꯤꯡꯊꯧ, ꯈ꯭ꯋꯥꯏꯗꯒꯤ ꯈꯨꯀꯟ ꯄꯥꯡꯒꯟꯕ ꯁꯔꯒꯒꯤ, ꯀꯩ ꯍꯥꯏꯅꯤ, ꯑꯗꯨꯛꯀꯤ ꯃꯇꯤꯛ ꯍꯥꯏꯇꯥꯔꯦ, ꯇꯥꯏꯕꯪ ꯃꯥꯂꯦꯝ ꯄꯨꯝꯅꯃꯛꯀꯤ ꯃꯄꯨꯅꯤ ꯍꯥꯏꯇꯥꯔꯦ꯫ ꯑꯗꯨꯒꯤ ꯅꯨꯡꯁꯤꯔꯕ ꯃꯆꯥ ꯍꯥꯏꯕꯒꯤ ꯃꯤꯡꯊꯣꯜꯗꯣ ꯑꯩꯈꯣꯏꯁꯦ ꯐꯪꯉꯤꯅꯦ ꯍꯧꯖꯤꯛ ꯍꯧꯖꯤꯛꯁꯦ꯫ ꯏꯍꯦꯟ ꯍꯦꯟꯕ ꯅꯤꯡꯊꯧꯁꯤꯡꯒꯤ ꯅꯤꯡꯊꯧꯗꯣ, ꯑꯗꯨꯒꯤ ꯃꯆꯥꯅꯨꯄꯤ ꯃꯆꯥꯅꯨꯄꯥꯁꯤꯡ ꯑꯩꯈꯣꯏꯁꯦ ꯑꯣꯏꯕ ꯐꯪꯖꯔꯤꯅꯤ꯫ ꯇꯥꯏꯕꯪꯗꯗꯤ ꯃꯆꯥꯅꯨꯄꯤ ꯃꯆꯥꯅꯨꯄꯥ ꯍꯥꯏꯅ ꯈꯥꯏꯗꯣꯛꯑꯦꯕ, ꯁꯔꯒꯗꯗꯤ ꯅꯨꯄꯤ ꯅꯨꯄꯥ ꯍꯥꯏꯕꯁꯨ ꯂꯩꯔꯔꯣꯏ꯫ ꯊꯋꯥꯏ ꯑꯃꯈꯛꯇꯪ ꯑꯣꯏꯅ ꯑꯩꯈꯣꯏ ꯆꯞ ꯃꯥꯟꯅꯅ, ꯅꯨꯄꯥꯒꯤ ꯊꯋꯥꯏ ꯅꯨꯄꯤꯒꯤ ꯊꯋꯥꯏ ꯇꯣꯉꯥꯟꯗꯦꯕ, ꯆꯞ ꯃꯥꯟꯅꯩ ꯊꯋꯥꯏ ꯊꯋꯥꯏ꯫ ꯑꯗꯨꯃꯥꯏꯅ ꯑꯗꯨꯛꯀꯤ ꯅꯨꯡꯁꯤꯔꯕ ꯃꯆꯥꯗꯨꯒꯤ ꯃꯤꯡꯊꯣꯜꯗꯨꯗꯤ ꯐꯪꯉꯒ ꯈ꯭ꯔꯤꯁꯇꯃꯛꯀꯨꯝꯅ ꯑꯩꯈꯣꯏꯁꯦ ꯎꯕꯤꯔꯦ ꯍꯥꯏꯕꯅꯤ ꯏꯁꯣꯔꯒꯤ ꯃꯤꯠꯌꯦꯡ ꯃꯃꯥꯡꯗ ꯍꯧꯖꯤꯛꯁꯦ꯫ ꯑꯗꯨꯃꯥꯏꯅ ꯑꯩꯈꯣꯏꯁꯦ ꯃꯗꯨꯒꯤ ꯃꯤꯡꯊꯣꯜꯗꯣ ꯑꯣꯏꯗꯣꯏꯅꯤ ꯍꯥꯏꯕꯁꯦ ꯑꯩꯒꯤ ꯋꯥꯈꯜꯗ ꯈꯜꯂꯒ ꯌꯥꯝ ꯍꯔꯥꯎꯖꯩ ꯍꯥꯏꯕ ꯇꯥꯔꯦ꯫ ꯑꯗꯨꯒ ꯑꯍꯨꯝꯁꯨꯕ ꯄꯣꯏꯟꯁꯤꯅ ꯑꯩꯅ ꯍꯥꯏꯅꯤꯡꯕꯁꯦ ꯀꯩꯅꯣ ꯍꯥꯏꯗꯤ ꯑꯩꯈꯣꯏꯒꯤ ꯍꯦ ꯖꯦꯔꯨꯁꯂꯦꯝ ꯍꯥꯏꯅ ꯄꯗ 10ꯁꯦ, ꯄꯗ 10ꯁꯦ ꯑꯩ ꯄꯥꯊꯣꯛꯆꯔꯛꯀꯦ꯫ ꯃꯁꯤꯗ ꯀꯩ ꯍꯥꯏ? ꯖꯦꯔꯨꯁꯂꯦꯝꯒꯤ ꯃꯤꯁꯤꯡ, ꯅꯈꯣꯏ ꯁꯍꯔꯁꯤꯗꯒꯤ ꯃꯄꯥꯟ ꯊꯣꯛꯂꯛꯇꯨꯅ ꯍꯜꯂꯛꯀꯗꯧꯔꯤꯕꯁꯤꯡꯒꯤ ꯂꯝꯕꯦꯜ ꯊꯣꯜꯂꯨ꯫ ꯅꯨꯡ ꯊꯝꯗꯨꯅ ꯑꯄꯥꯛꯄ ꯂꯝꯕꯦꯜ ꯑꯃ ꯃꯈꯣꯏꯒꯤꯗꯃꯛ ꯁꯦꯝꯃꯨ꯫ ꯅꯨꯡꯁꯤꯡꯗꯨ ꯂꯧꯊꯣꯛꯎ, ꯖꯥꯠꯁꯤꯡꯅ ꯈꯪꯅꯅꯕ ꯎꯔꯣꯡ ꯑꯃ ꯈꯤꯜꯂꯨ ꯍꯥꯏ꯫ ꯑꯁꯤꯒꯤ ꯄꯗ 10ꯁꯤꯒ ꯑꯩꯅ ꯑꯍꯨꯝꯁꯨꯕ ꯄꯣꯏꯟꯗ ꯑꯩꯅ ꯊꯝꯕꯁꯦ, ꯍꯦ ꯖꯦꯔꯨꯁꯂꯦꯝ ꯍꯥꯏꯕꯁꯦ, ꯖꯦꯔꯨꯁꯂꯦꯝꯒꯤ ꯃꯤꯁꯤꯡ ꯍꯥꯏꯅ ꯁꯤꯒ ꯑꯩꯅ ꯊꯝꯃꯦꯀꯣ꯫ ꯑꯁꯤꯒꯤ ꯖꯦꯔꯨꯁꯂꯦꯝꯒꯤ ꯃꯤꯁꯤꯡ ꯍꯥꯏꯕꯁꯦ, ꯃꯇꯝꯗꯨꯗ ꯍꯦ ꯖꯦꯔꯨꯁꯂꯦꯝꯒꯤ ꯃꯤꯁꯤꯡ ꯍꯥꯏꯅ ꯑꯩꯈꯣꯏꯒꯤ ꯏꯕꯨꯡꯉꯣ ꯖꯤꯁꯨ ꯈ꯭ꯔꯤꯁꯇꯅ ꯃꯥꯒꯤ ꯃꯖꯥꯇꯤ, ꯀꯩꯅꯣ, ꯖꯤꯍꯨꯗꯤꯁꯤꯡꯁꯦ ꯃꯥꯅ ꯑꯗꯨꯛꯀꯤ ꯃꯇꯤꯛ ꯅꯨꯡꯁꯤ꯫ ꯑꯗꯨꯒ ꯖꯤꯁꯨ ꯈ꯭ꯔꯤꯁꯇꯅ ꯇꯥꯏꯕꯪꯄꯥꯟꯗ ꯂꯥꯛꯈꯤꯕꯁꯤꯡꯗꯨꯁꯨ ꯑꯩꯈꯣꯏꯒꯤ ꯖꯤꯍꯨꯗꯤ ꯖꯥꯠꯁꯤꯡꯁꯤꯅ ꯀꯔꯤ ꯈꯜꯂꯦ ꯍꯥꯏꯕ ꯃꯇꯝꯗ, ꯃꯈꯣꯏ ꯈꯛꯇꯪꯗꯒꯤꯅꯦ ꯍꯥꯏꯅ ꯈꯟꯕꯒꯤ ꯃꯔꯝꯅ ꯑꯗꯨꯛꯀꯤ ꯃꯇꯤꯛ ꯑꯩꯈꯣꯏ ꯏꯁꯝ ꯁꯝꯅ ꯉꯁꯤꯁꯦ ꯑꯩꯒꯤ ꯏꯄꯥꯁꯦ ꯃꯤꯅꯤꯁꯇꯔ ꯑꯣꯏꯔꯦ ꯈꯜꯂꯣꯕ, ꯑꯩꯈꯣꯏꯒꯤ ꯇꯥꯏꯕꯪ ꯄꯥꯟꯕꯒꯤ ꯑꯣꯏꯅꯀꯣ꯫ ꯑꯗꯨ ꯑꯣꯏꯕ ꯃꯇꯝꯗ ꯑꯩꯈꯣꯏ ꯏꯁꯣꯔ ꯃꯁꯛ ꯈꯪꯗ꯭ꯔꯕꯁꯤꯡꯗꯤ ꯃꯤꯅꯤꯁꯇꯔꯒꯤ ꯃꯆꯥ ꯑꯣꯏꯒꯦꯔꯥ, CMꯒꯤ ꯃꯆꯥ ꯑꯣꯏꯒꯦꯔꯥ, ꯑꯗꯨꯝ ꯅꯨꯡꯁꯤꯅ ꯏꯪꯊꯅ ꯂꯩꯕ ꯉꯝꯃꯦꯕ꯫ ꯑꯗꯨꯕꯨ ꯏꯁꯣꯔ ꯃꯁꯛ ꯈꯪꯗꯕꯁꯤꯡꯒꯤ ꯃꯆꯥꯁꯤꯡꯅꯗꯤ ꯀꯩꯗꯧꯒꯦ ꯍꯥꯏꯕ ꯃꯇꯝꯗ, ꯑꯩꯒꯤ ꯏꯄꯥꯗꯤ ꯃꯤꯅꯤꯁꯇꯔꯅꯤ, ꯑꯩꯅ ꯐꯅ ꯑꯔꯥꯟꯕ ꯊꯕꯛ ꯇꯧꯔꯁꯨ ꯃꯥ ꯑꯗꯨꯝ ꯀꯟꯕꯤꯅꯦ ꯈꯜꯂꯒ ꯁꯨꯝ ꯍꯣꯠꯆ ꯍꯣꯠꯆꯅ ꯂꯥꯟꯖꯟꯕ ꯃꯌꯥꯝ ꯎꯏꯗꯅꯀꯣ꯫ ꯑꯗꯨꯃꯥꯏꯅ ꯉꯁꯤ, ꯀꯩꯅꯣ, ꯃꯇꯝꯗꯨꯒ ꯏꯁꯔꯥꯌꯦꯜ ꯃꯆꯥꯁꯤꯡꯅ ꯇꯧꯕꯗꯣ ꯏꯁꯣꯔ ꯃꯁꯛ ꯈꯪꯅ ꯈꯪꯅ, ꯀꯃꯥꯏ ꯍꯥꯏꯅꯤ, ꯃꯈꯣꯏꯁꯦ ꯃꯃꯤꯠꯇꯣ ꯀꯩ ꯄꯥꯅ ꯄꯥꯅ ꯎꯕ ꯉꯝꯗꯕ ꯇꯥꯏꯕꯪ ꯄꯥꯟꯕꯒꯤ ꯂꯥꯏꯒꯨꯝꯅ ꯍꯥꯏꯇꯥꯔꯦ꯫ ꯑꯗꯨꯃꯥꯏꯅ ꯃꯣꯏꯁꯦ ꯑꯗꯨꯛꯀꯤ ꯃꯇꯤꯛ ꯄꯪꯈ꯭ꯔꯦ꯫ ꯃꯔꯝꯗꯤ ꯖꯤꯁꯨ ꯈ꯭ꯔꯤꯁꯇꯁꯦ ꯖꯤꯍꯨꯗꯤꯒꯤ ꯃꯔꯛꯇ, ꯃꯣꯏꯒꯤ ꯖꯤꯍꯨꯗꯤ ꯖꯥꯠ ꯑꯣꯏꯅ ꯗꯦꯕꯤꯠꯀꯤ ꯙꯔꯥꯗ ꯃꯣꯏꯁꯦ ꯄꯣꯛꯈ꯭ꯔꯤꯕꯤꯗꯅꯀꯣ꯫ ꯑꯗꯨꯅ ꯃꯣꯏꯅ, ꯃꯣꯏꯒꯤ ꯁꯂꯥꯏꯁꯦ ꯏꯁꯔꯥꯌꯦꯜꯒꯤ ꯁꯂꯥꯏ 10 ꯇꯨꯝꯅ ꯃꯥꯡꯉꯤꯁꯦ ꯃꯔꯝꯁꯦ ꯀꯔꯤꯒꯤꯅꯣ ꯍꯥꯏꯕ ꯃꯇꯝꯗ, ꯃꯈꯣꯏꯗ ꯑꯗꯨꯛꯀꯤ ꯃꯇꯤꯛ ꯆꯥꯎꯊꯣꯛꯄ ꯅꯥꯄꯜ, ꯃꯔꯝꯗꯤ ꯃꯈꯣꯏꯒꯤ ꯀꯩꯅꯣꯗ, ꯁꯥꯒꯩꯗ, ꯃꯈꯣꯏꯒꯤ ꯀꯩꯅꯣꯗ ꯄꯣꯛꯈꯤꯕꯅꯤꯅ, ꯐꯅ ꯌꯥꯝꯅ ꯃꯣꯏꯅ ꯑꯌꯣꯜ ꯑꯔꯥ ꯇꯧꯔꯒꯁꯨ ꯑꯗꯨꯝ ꯀꯣꯛꯄꯤꯒꯅꯤ ꯍꯥꯏꯕꯒꯤ ꯁꯨꯝ ꯅꯥꯄꯜ ꯍꯥꯏꯕ ꯇꯥꯔꯦ, ꯃꯉꯛ ꯀꯟꯕꯗꯨꯅ ꯃꯈꯣꯏꯒꯤ ꯁꯂꯥꯏ ꯇꯨꯝꯅ ꯃꯥꯡꯉꯤ꯫ ꯑꯗꯨꯕꯨ ꯖꯨꯗꯥꯒꯤ ꯂꯦꯝꯍꯧꯔꯤꯕ ꯁꯂꯥꯏ ꯑꯅꯤꯗꯨꯒꯤ ꯃꯄꯥꯟꯗꯒꯤ ꯃꯈꯣꯏꯁꯦ ꯑꯃꯨꯛꯀ ꯃꯈꯣꯏꯒꯤ ꯏꯇꯤꯍꯥꯁ ꯑꯩꯈꯣꯏꯅ ꯎꯕ ꯐꯪꯉꯤꯅꯦ꯫ ꯑꯗꯨꯃꯥꯏꯅ ꯑꯩꯅ ꯍꯥꯏꯅꯤꯡꯕꯗꯤ, ꯃꯇꯝꯁꯤꯒ ꯍꯦ ꯖꯦꯔꯨꯁꯂꯦꯝ ꯍꯥꯏꯕ ꯁꯨꯃꯥꯏꯅ ꯉꯁꯤ ꯅꯪ ꯑꯩꯒꯤ ꯏꯐꯝꯗ ꯏꯁꯣꯔꯅ ꯍꯥꯏꯕꯤꯔꯤ꯫ ꯅꯪ ꯑꯩꯁꯦ ꯍꯧꯖꯤꯛ ꯃꯐꯝꯁꯤꯗ, ꯀꯩ ꯍꯥꯏ, ꯅꯈꯣꯏ ꯁꯍꯔꯗꯒꯤ ꯃꯄꯥꯟ ꯊꯣꯛꯂꯛꯇꯨꯅ ꯍꯥꯏꯁꯦ, ꯁꯍꯔ ꯍꯥꯏꯔꯒꯗꯤ ꯑꯩꯅ ꯁꯤꯗ ꯑꯗꯨꯝ ꯑꯩꯅ ꯋꯥꯈꯜ ꯇꯧꯖꯕꯁꯦ ꯀꯩꯅꯣ ꯍꯥꯏꯕ ꯃꯇꯝꯗ, ꯉꯁꯤꯒꯤ ꯇꯥꯏꯕꯪꯄꯥꯟꯁꯦ ꯑꯣꯏꯅ ꯑꯩꯈꯣꯏꯅ ꯑꯗꯨꯝ ꯋꯥꯈꯜ ꯇꯧꯃꯤꯟꯅꯕ ꯌꯥꯏ꯫ ꯉꯁꯤꯒꯤ ꯇꯥꯏꯕꯪꯄꯥꯟꯁꯤꯗ ꯃꯥꯡꯂꯤꯕ ꯊꯋꯥꯏ ꯀꯌꯥ ꯂꯩꯔꯤ, ꯑꯗꯨꯕꯨ ꯊꯋꯥꯏꯁꯤꯡꯗꯣ ꯑꯩꯈꯣꯏꯅ ꯅꯨꯡꯁꯤꯕꯤꯕ ꯇꯥꯔꯒꯗꯤ, ꯉꯁꯥꯏꯒꯤ ꯏꯕꯨꯡꯉꯣ ꯖꯤꯁꯨ ꯈ꯭ꯔꯤꯁꯇꯅ ꯇꯥꯏꯕꯪꯄꯥꯟꯗ ꯂꯥꯛꯈ꯭ꯔꯤꯁꯤ ꯃꯔꯝ ꯀꯔꯤꯒꯤꯅꯣ ꯍꯥꯏꯕ ꯃꯇꯝꯗ, ꯏꯁꯣꯔꯅ ꯇꯥꯏꯕꯪꯗ ꯂꯩꯔꯤꯕꯁꯤꯡꯁꯦ ꯑꯗꯨꯛꯀꯤ ꯃꯇꯤꯛ ꯅꯨꯡꯁꯤ ꯍꯥꯏꯕꯁꯦ ꯃꯆꯥꯅꯤꯄꯥꯗ ꯊꯥꯕꯤꯔꯛꯄ ꯃꯇꯝꯗ ꯑꯩꯈꯣꯏꯅ ꯃꯌꯦꯛ ꯁꯦꯡꯅ ꯈꯪꯍꯜꯂꯦ꯫ ꯑꯗꯨꯃꯥꯏꯅ ꯉꯁꯤꯒꯤ ꯇꯥꯏꯕꯪꯄꯥꯟꯁꯤꯗꯁꯨ ꯖꯤꯁꯨ ꯈ꯭ꯔꯤꯁꯇꯅ ꯂꯩꯔꯤꯉꯩꯗ ꯃꯥꯅ ꯄꯤꯔꯝꯕ, ꯃꯉꯣꯟꯗ ꯊꯧꯗꯥꯔꯝꯕ ꯈꯨꯗꯤꯡꯃꯛ ꯃꯥꯅ ꯇꯧꯅ ꯂꯣꯏꯁꯤꯜꯂꯝꯃꯦ꯫ ꯂꯣꯏꯁꯤꯜꯂꯕ ꯃꯇꯨꯡꯗ ꯅꯪ ꯑꯩꯁꯦ ꯃꯥꯒꯤ ꯊꯥꯖꯕ ꯃꯇꯨꯡ ꯏꯟꯅ ꯂꯩꯍꯧꯔꯤꯕꯅꯤꯅ, ꯅꯪ ꯑꯩꯅ ꯑꯃꯨꯛ ꯉꯁꯤꯒꯤ ꯇꯥꯏꯕꯪꯄꯥꯟꯁꯤꯗ ꯃꯥꯡꯂꯤꯕ ꯊꯋꯥꯏ ꯀꯌꯥ ꯂꯩꯔꯤꯕ ꯃꯁꯤꯒꯤ ꯃꯐꯝꯁꯤꯒ ꯑꯩꯈꯣꯏꯅ ꯐꯖꯅ, ꯀꯩ ꯍꯥꯏꯅꯤ, ꯍꯜꯂꯛꯀꯗꯧꯔꯤꯕ ꯁꯤꯡꯗꯨꯒꯤꯗꯃꯛ ꯂꯝꯕꯦꯜꯗꯣ ꯊꯣꯜꯂꯨ ꯍꯥꯏꯔꯦ꯫ ꯑꯗꯨꯅ ꯅꯪ ꯑꯩꯁꯦ ꯑꯩꯈꯣꯏ ꯇꯨꯃꯤꯟꯅ ꯄꯪꯂꯩ ꯂꯩꯊꯣꯛꯄ ꯃꯇꯝꯗꯣ ꯅꯠꯇ꯭ꯔꯦ꯫ ꯃꯔꯝꯗꯤ ꯑꯩꯈꯣꯏꯁꯦ ꯇꯁꯦꯡꯅꯃꯛ ꯑꯩꯈꯣꯏ ꯂꯝꯕꯤꯗꯣ ꯁꯦꯝꯕꯗ ꯑꯩꯈꯣꯏꯁꯨ ꯈ꯭ꯔꯤꯁꯇꯕꯨ ꯀꯨꯝꯅ ꯑꯩꯈꯣꯏꯅ ꯂꯝꯌꯥꯟꯕ ꯍꯥꯏꯇꯥꯔꯦ꯫ ꯍꯧꯖꯤꯛꯀꯤ ꯃꯇꯝꯁꯤꯗ ꯏꯁꯣꯔꯅ ꯑꯩꯈꯣꯏꯁꯦ ꯀꯧꯊꯣꯛꯑꯒ ꯊꯝꯕꯤꯔꯤꯅꯤ꯫ ꯑꯗꯨꯕꯨ ꯑꯩꯈꯣꯏꯅ ꯅꯨꯡꯗꯨꯝꯗꯧꯅ ꯈꯤꯟꯖꯜꯂꯒ ꯑꯃꯝꯕ ꯃꯤꯇꯥꯡꯕꯁꯤꯡꯗꯣ ꯂꯥꯛꯄꯗ ꯈꯨꯗꯤ ꯊꯦꯟꯕꯒꯤ ꯃꯑꯣꯡꯗ ꯂꯩꯔꯒꯗꯤ ꯃꯗꯨ ꯏꯁꯣꯔꯒꯤ ꯑꯅꯤꯡꯕ ꯑꯣꯏꯔꯣꯏ꯫ ꯃꯔꯝꯗꯤ ꯃꯈꯣꯏꯅ ꯂꯝꯕꯤꯗꯣ ꯂꯥꯛꯄꯗ ꯅꯨꯡꯉꯥꯏꯅ ꯐꯖꯅ ꯆꯠꯆꯕ ꯌꯥꯅꯅꯕ ꯁꯦꯝꯕꯁꯦ ꯅꯪ ꯑꯩꯒꯤ ꯏꯊꯧ ꯑꯣꯏ ꯍꯥꯏꯕ ꯇꯥꯔꯦ꯫ ꯑꯗꯨꯅ ꯍꯥꯏꯔꯤꯕ ꯄꯗꯁꯤꯡꯁꯤꯗ ꯑꯩꯅ ꯃꯔꯨꯑꯣꯏꯕ ꯑꯩꯈꯣꯏꯅ ꯋꯥꯍꯪ ꯑꯃꯒ ꯍꯪꯅꯤꯡꯕꯗ, ꯅꯪ ꯑꯩꯁꯦ ꯂꯝꯕꯤꯗꯣ ꯁꯦꯝꯃꯤꯕ ꯃꯤꯁꯛꯇꯣ ꯑꯣꯏꯔꯤꯔꯥ, ꯅꯠꯇ꯭ꯔꯒ ꯂꯝꯕꯤꯗꯣ ꯂꯥꯛꯄꯗ ꯈꯨꯗꯤ ꯊꯤꯅꯅꯕ ꯍꯥꯏꯅ ꯑꯩꯈꯣꯏ ꯇꯧꯊꯣꯛꯑꯒ ꯂꯝꯕꯤꯗꯣ ꯂꯣꯏꯁꯤꯜꯂ ꯊꯝꯃꯤꯔꯥ? ꯀꯔꯝꯕꯅꯣꯕ ꯅꯪ ꯑꯩꯁꯦ? ꯑꯗꯨꯕꯨ ꯑꯩꯅ ꯍꯥꯏꯅꯤꯡꯕꯗꯤ, ꯅꯪ ꯑꯩꯗꯤ ꯂꯝꯕꯤꯗꯣ ꯐꯖꯅ ꯅꯤꯡꯊꯤꯅ ꯁꯦꯝꯃꯒ ꯊꯝꯕ ꯃꯤꯁꯛꯁꯤꯡꯗꯨꯅꯤ꯫ ꯑꯗꯨꯒ ꯃꯤꯁꯛꯁꯤꯡꯗꯨꯒꯤ ꯃꯔꯛꯇ ꯑꯩꯅ ꯈ꯭ꯋꯥꯏꯗꯒꯤ ꯃꯔꯨꯑꯣꯏꯕ, ꯑꯔꯣꯏꯕ ꯄꯣꯏꯟꯗ ꯑꯩꯅ ꯀꯩꯅꯣ ꯍꯥꯏꯅꯤꯡꯕ ꯋꯥꯍꯩ ꯑꯃꯈꯛ ꯂꯩꯌꯦ꯫ ꯑꯩꯈꯣꯏꯒꯤ ꯄꯥꯎꯔꯧꯒꯤ ꯄꯟꯗꯨꯞ 23ꯒꯤ ꯄꯗ 26ꯇ ꯁꯨꯃꯥꯏꯅ ꯍꯥꯏ ꯋꯥꯍꯩ ꯑꯃ, "ꯏꯆꯥꯅꯤꯄꯥ, ꯑꯩꯅ ꯍꯥꯏꯔꯤꯕꯁꯤ ꯊꯥꯖꯧ, ꯑꯗꯨꯒ ꯑꯩꯒꯤ ꯄꯨꯟꯁꯤꯁꯤꯅ ꯅꯍꯥꯛꯀꯤ ꯄꯥꯟꯗꯝ ꯑꯣꯏꯅꯧ" ꯍꯥꯏ꯫ ꯑꯁꯤꯒꯤ ꯋꯥꯍꯩꯁꯦ ꯌꯦꯡꯉꯨ, ꯑꯔꯤꯕ ꯄꯥꯎꯔꯧꯁꯦ ꯖꯤꯁꯨ ꯈ꯭ꯔꯤꯁꯇ ꯂꯥꯛꯄꯒꯤ ꯃꯃꯥꯡ ꯆꯍꯤ ꯀꯌꯥꯒꯤ ꯃꯃꯥꯡꯗ ꯏꯈ꯭ꯔꯕꯅꯤ꯫ ꯑꯗꯨꯕꯨ ꯃꯥꯅ ꯃꯐꯝꯁꯤꯒ ꯍꯥꯏꯔ ꯂꯣꯏꯈ꯭ꯔꯦ, ꯏꯆꯥꯅꯤꯄꯥ, ꯑꯩꯅ ꯍꯥꯏꯔꯤꯕꯁꯤ ꯊꯥꯖꯧ, ꯑꯗꯨꯒ ꯑꯩꯒꯤ ꯄꯨꯟꯁꯤꯁꯤꯅ ꯅꯍꯥꯛꯀꯤ ꯄꯥꯟꯗꯝ ꯑꯣꯏꯔꯣꯏ꯫ ꯑꯗꯩꯗꯤ ꯈ꯭ꯔꯤꯁꯇꯒꯤ ꯄꯨꯟꯁꯤꯁꯦ ꯑꯩꯈꯣꯏꯅ ꯄꯥꯟꯗꯝ ꯑꯣꯏꯅ ꯂꯧꯁꯤꯟꯕꯁꯦ ꯃꯥꯅ ꯄꯥꯝꯃꯤ ꯍꯥꯏꯕꯁꯦ ꯃꯇꯝꯁꯤꯒꯁꯨ ꯐꯣꯡꯗꯣꯛꯄꯤꯔꯝꯃꯦꯕ꯫ ꯑꯗꯨꯒ ꯑꯩꯅ ꯍꯥꯏꯔꯤꯕ ꯄꯥꯟꯗꯝꯁꯤꯡꯁꯦ ꯃꯌꯥꯝ ꯂꯧꯁꯟꯅꯤꯡꯉꯥꯏ ꯂꯩ꯫ ꯖꯤꯁꯨ ꯈ꯭ꯔꯤꯁꯇꯗ ꯂꯧꯁꯟꯅꯤꯡꯉꯥꯏ ꯑꯣꯏꯕ ꯄꯥꯟꯗꯝꯗꯤ ꯍꯥꯏꯕ ꯏꯟꯕ, ꯅꯣꯜꯂꯨꯛꯄ, ꯑꯐꯕ, ꯄꯥꯡꯕꯤꯕ, ꯃꯤꯁꯤꯡꯕꯨ ꯅꯨꯡꯁꯤꯕ ꯃꯌꯥꯝ ꯂꯩ꯫ ꯃꯌꯥꯝꯁꯤꯡꯗꯣ ꯅꯪ ꯑꯩꯅ ꯍꯥꯏꯅꯗ꯭ꯔꯁꯨ ꯑꯗꯨꯝ ꯏꯁꯣꯔꯒꯤ ꯋꯥꯍꯩꯗꯒꯤ ꯃꯌꯥꯝ ꯈꯪꯉꯦꯕ꯫ ꯑꯗꯨꯕꯨ ꯄ꯭ꯔꯦꯛꯇꯤꯀꯦꯜ ꯑꯣꯏꯅ ꯃꯥꯅ ꯇꯧꯔꯝꯕ ꯊꯕꯛꯁꯤꯡꯗꯣ ꯂꯣꯏꯈ꯭ꯔꯦ꯫ ꯇꯥꯏꯕꯪꯄꯥꯟꯁꯤꯗ ꯃꯥꯅ ꯂꯥꯛꯑꯒ ꯇꯧꯔꯝꯕ ꯄ꯭ꯔꯦꯛꯇꯤꯀꯦꯜ, ꯄꯥꯡꯕꯤꯕ, ꯅꯨꯡꯁꯤꯕ, ꯀꯠꯊꯣꯛꯄ, ꯍꯤꯡꯍꯟꯕ, ꯁꯤꯍꯟꯕ, ꯂꯣꯏꯅ ꯇꯧꯔꯤꯕ ꯄꯨꯝꯅꯃꯛꯁꯤꯡꯗꯣ, ꯑꯁꯤꯕ ꯍꯤꯡꯒꯠꯍꯟꯕ ꯄꯨꯝꯅꯃꯛꯁꯦ ꯃꯥꯏ ꯊꯕꯛꯇꯣ ꯄ꯭ꯔꯦꯛꯇꯤꯀꯦꯜ ꯑꯩꯈꯣꯏꯅ ꯎꯔ ꯂꯣꯏꯔꯦ꯫ ꯑꯗꯨꯕꯨ ꯖꯤꯁꯨ ꯈ꯭ꯔꯤꯁꯇꯅꯁꯨ ꯉꯁꯤꯁꯨ ꯄ꯭ꯔꯦꯛꯇꯤꯀꯦꯜ ꯑꯣꯏꯅ ꯆꯠꯊꯔꯤꯕ ꯊꯕꯛ ꯑꯃꯈꯛ ꯂꯩꯔꯤꯑꯕ꯫ ꯑꯗꯨꯒꯤ ꯃꯗꯨꯒꯤ ꯄ꯭ꯔꯦꯛꯇꯤꯀꯦꯜꯗꯣ ꯅꯪ ꯑꯩꯅꯁꯨ ꯃꯗꯨꯃꯛ ꯇꯧꯕ ꯃꯊꯧ ꯇꯥꯏ ꯍꯥꯏꯕꯁꯦ ꯑꯩꯅ ꯑꯔꯣꯏꯕꯗ ꯍꯥꯏꯅꯤꯡꯉꯤ꯫ ꯃꯔꯝꯗꯤ ꯖꯤꯁꯨ ꯈ꯭ꯔꯤꯁꯇꯅ ꯇꯥꯏꯕꯪꯄꯥꯟꯗ ꯂꯥꯛꯑꯒ ꯃꯥꯅ ꯇꯧꯔꯝꯒꯗꯕ ꯊꯕꯛꯁꯤꯡ ꯇꯧꯕ ꯂꯣꯏꯔꯝꯃꯦ, ꯑꯗꯨꯒ ꯑꯁꯤꯕꯗꯣ ꯃꯥꯅ ꯖꯣꯏ ꯇꯧꯔꯒ ꯑꯃꯨꯛ ꯍꯤꯡꯒꯠꯂꯒ ꯏꯁꯣꯔꯒꯤ ꯌꯦꯠ ꯊꯪꯕꯗ ꯐꯝꯃꯤꯌꯦ꯫ ꯑꯗꯨꯒ ꯐꯝꯕ ꯈꯛꯇ ꯅꯠꯇꯅ ꯑꯩ ꯊꯕꯛ ꯄꯨꯝꯅꯃꯛ ꯂꯣꯏꯔꯝꯃꯕꯅꯤ, ꯏꯄꯥꯒꯤ ꯃꯅꯥꯛꯇ ꯃꯥ ꯈꯨꯔꯥꯏ ꯅꯤꯔꯒ ꯂꯩꯇꯦꯕ꯫ ꯑꯗꯨꯕꯨ ꯃꯥꯅ ꯅꯪ ꯑꯩꯒꯤꯗꯃꯛꯇ ꯍꯥꯏꯖꯕꯤꯔꯦ꯫ ꯑꯗꯨꯅ ꯑꯔꯣꯏꯕ ꯑꯣꯏꯅ ꯑꯩꯅ ꯏꯆꯤꯟ ꯏꯅꯥꯎꯁꯤꯡꯗ ꯏꯟꯁꯤꯟꯖꯅꯤꯡꯕ ꯋꯥꯍꯩꯁꯦ ꯀꯩꯅꯣ ꯍꯥꯏꯕ ꯃꯇꯝꯗ, ꯅꯪ ꯑꯩꯒꯤ ꯆꯔꯆꯁꯤꯗ ꯂꯩꯃꯤꯟꯅꯔꯤꯕ ꯏꯆꯤꯟ ꯏꯅꯥꯎꯁꯤꯡ, ꯑꯩꯒꯤ ꯏꯃꯨꯡꯗ ꯑꯃꯗꯤ ꯂꯩꯔꯤꯕ ꯄꯨꯝꯅꯃꯛꯁꯦ ꯑꯩꯈꯣꯏ ꯏꯆꯤꯟ ꯏꯅꯥꯎ ꯉꯥꯛꯇꯅꯤ꯫ ꯑꯗꯨꯗꯨꯅ ꯑꯩꯅ ꯑꯔꯣꯏꯕ ꯑꯣꯏꯅ ꯃꯌꯥꯝꯗ ꯏꯟꯁꯤꯟꯖꯅꯤꯡꯕ ꯋꯥꯍꯩꯁꯦ ꯀꯩꯅꯣ ꯍꯥꯏꯕ ꯃꯇꯝꯗ, ꯈ꯭ꯔꯤꯁꯇꯅ ꯃꯥꯒꯤ ꯃꯊꯧ ꯂꯣꯏꯔꯝꯃꯦ ꯍꯥꯏꯔꯒ ꯃꯥ ꯈꯨꯔꯥꯏ ꯅꯤꯔ ꯐꯝꯂ ꯂꯩꯇꯦꯕ꯫ ꯑꯩꯒꯤꯗꯃꯛꯇ ꯍꯥꯏꯖꯕꯤꯕ ꯑꯗꯨꯒꯨꯝꯅ ꯉꯁꯤ ꯑꯩꯒꯤꯗꯃꯛꯇ ꯑꯁꯣꯟꯕ ꯑꯦꯔꯤꯌꯥ ꯑꯩꯒꯤ ꯏꯆꯤꯟ ꯏꯅꯥꯎꯁꯤꯡꯅ ꯈꯪꯕꯤꯕ ꯂꯩꯕ ꯇꯥꯔꯒꯗꯤ, ꯃꯥꯒꯤ ꯑꯁꯣꯟꯕꯗ ꯁꯟꯖꯤꯇꯥꯗ ꯑꯗꯨꯒꯤ ꯑꯦꯔꯤꯌꯥꯅꯦ ꯍꯥꯏꯅ ꯊꯤꯒꯠ ꯍꯨꯝꯒꯠꯄꯒꯤ ꯃꯍꯨꯠꯇ ꯖꯒꯥꯗꯣ ꯈꯪꯕ ꯇꯥꯔꯒꯗꯤ ꯃꯗꯨꯃꯛꯀꯤꯗꯃꯛꯇ ꯄꯥꯔꯁꯣꯅꯦꯜ ꯃꯇꯝ ꯀꯥꯏꯊꯣꯛꯄꯤꯔꯒ ꯄ꯭ꯔꯥꯔꯊꯅꯥ ꯇꯧꯕꯗ ꯅꯤꯡꯁꯤꯡꯃꯤꯟꯅꯁꯤ꯫ ꯃꯁꯤꯃꯛꯁꯦ ꯑꯩꯈꯣꯏꯅ ꯈ꯭ꯔꯤꯁꯇꯒꯤ ꯂꯧꯁꯤꯟꯕ ꯌꯥꯕ, ꯇꯝꯖꯅꯤꯡꯉꯥꯏ ꯑꯣꯏꯔꯤꯕ ꯄ꯭ꯔꯦꯛꯇꯤꯀꯦꯜ ꯊꯕꯛ ꯃꯌꯥꯝ ꯂꯣꯏꯈ꯭ꯔꯦ, ꯑꯗꯨꯕꯨ ꯍꯧꯖꯤꯛ ꯍꯧꯖꯤꯛ ꯆꯠꯊꯔꯤꯕ ꯄ꯭ꯔꯦꯛꯇꯤꯀꯦꯜꯗꯨꯗꯤ ꯑꯗꯨ ꯈꯛꯇꯪꯇꯅꯤ꯫ ꯃꯗꯨꯒꯤ ꯃꯇꯧꯁꯦ ꯅꯪ ꯑꯩꯒꯤ ꯏꯐꯝꯗ ꯑꯩꯈꯣꯏ ꯈꯨꯗꯤꯡꯃꯛꯇ ꯂꯩꯃꯤꯟꯅꯕ ꯑꯣꯏꯕ ꯇꯥꯔꯒꯗꯤ ꯑꯩꯈꯣꯏꯒꯤ ꯆꯔꯆꯀꯤ ꯅꯨꯡꯁꯤꯅꯕ, ꯑꯃꯅ ꯑꯃꯒꯤ ꯄꯨꯛꯅꯤꯡ ꯈꯪꯃꯤꯟꯅꯕꯁꯦ ꯑꯗꯨꯛꯀꯤ ꯃꯇꯤꯛ ꯋꯥꯡꯈꯠꯀꯅꯤ꯫ ꯅꯪ ꯑꯩꯅ ꯆꯤꯡꯊꯕ ꯉꯝꯃꯣꯏ ꯍꯥꯏꯕꯁꯤꯅꯤ꯫ ꯑꯗꯨꯒꯤ ꯅꯨꯡꯁꯤꯕꯗꯨꯒꯤ ꯊꯕꯛꯇ ꯑꯩꯈꯣꯏꯅ ꯇꯧꯃꯤꯟꯅꯕ ꯃꯇꯝꯗ꯫ ꯑꯗꯨꯅ ꯑꯁꯣꯟꯕ ꯑꯦꯔꯤꯌꯥ, ꯑꯩꯒꯤ ꯊꯃꯣꯏꯗ ꯑꯁꯤꯒꯤ ꯁꯔꯃꯟ ꯊꯧꯔꯥꯡ ꯇꯧꯕꯗ ꯑꯩꯈꯣꯏꯅ ꯄ꯭ꯔꯦꯛꯇꯤꯀꯦꯜ ꯃꯌꯥꯝ ꯎꯈ꯭ꯔꯦ ꯄ꯭ꯔꯚꯨ, ꯑꯗꯨꯕꯨ ꯅꯪꯅ ꯐꯣꯡꯗꯣꯛꯄꯤꯒꯗꯕ ꯑꯊꯨꯞꯄ ꯃꯌꯥꯝ ꯂꯩꯔꯝꯒꯤꯅꯤꯀꯣ꯫ ꯑꯗꯨ ꯀꯔꯤꯅꯣ ꯈꯪꯍꯟꯕꯤꯌꯨ ꯍꯥꯏꯕ ꯃꯇꯝꯁꯤꯗ ꯁꯤꯒꯤ ꯊꯕꯛꯁꯤꯃꯛꯇꯤ ꯃꯥꯁꯨ ꯍꯧꯖꯤꯛ ꯆꯠꯊꯔ ꯂꯩꯔꯤꯑꯕ ꯖꯤꯁꯨ ꯈ꯭ꯔꯤꯁꯇꯅ꯫ ꯏꯁꯣꯔꯒꯤ ꯌꯦꯠ ꯊꯪꯕꯗ ꯐꯝꯃꯒꯁꯨ ꯃꯥ ꯊꯕꯛ ꯂꯣꯏꯔꯦꯒ ꯂꯩꯊꯣꯛꯇꯦꯕ꯫ ꯉꯁꯤꯁꯨ ꯃꯥ ꯑꯗꯨꯒꯤ ꯊꯕꯛꯇꯣ ꯆꯠꯊꯔꯦꯕ꯫ ꯑꯗꯩꯗꯤ ꯃꯥꯒꯤ ꯄꯨꯟꯁꯤꯗ ꯄꯥꯟꯗꯝ ꯑꯣꯏꯅ ꯂꯧꯁꯤꯜꯂꯨ ꯍꯥꯏꯕ ꯇꯥꯔꯒꯗꯤ ꯅꯪ ꯑꯩꯅꯁꯨ ꯃꯗꯨ ꯂꯧꯁꯤꯟꯕ ꯑꯃ ꯃꯊꯧ ꯇꯥꯏꯌꯦꯕ꯫ ꯑꯗꯨꯗꯨꯅ ꯑꯩꯅ ꯑꯔꯣꯏꯕ ꯑꯣꯏꯅ ꯑꯩꯅ ꯏꯆꯤꯟ ꯏꯅꯥꯎꯁꯤꯡꯗ ꯏꯟꯁꯤꯟꯖꯅꯤꯡꯕꯗꯨꯗꯤ ꯑꯩꯈꯣꯏ ꯌꯥꯔꯤꯕ ꯃꯈꯩ ꯑꯩꯈꯣꯏꯅ ꯑꯁꯣꯟꯕ ꯑꯦꯔꯤꯌꯥꯗ ꯃꯨꯟꯅ ꯈꯪꯕꯤꯔꯒ, ꯑꯆꯥꯕ ꯃꯇꯝ ꯀꯥꯏꯊꯣꯛꯄꯤꯔꯒ, ꯃꯥꯒꯤꯗꯃꯛꯇ, ꯑꯩꯒꯤꯗꯃꯛꯇ ꯑꯩꯈꯣꯏꯅ ꯍꯥꯏꯖꯃꯤꯟꯅꯁꯤ꯫ ꯃꯗꯨꯒꯤ ꯅꯨꯡꯁꯤꯅꯕ, ꯃꯗꯨꯒꯤ ꯑꯐꯕ ꯃꯇꯝꯗ ꯑꯩꯈꯣꯏꯅ ꯀꯥꯏꯊꯣꯛꯄ ꯍꯩꯕ ꯃꯇꯝꯗ, ꯑꯩꯈꯣꯏꯒꯤ ꯆꯔꯆꯁꯦ ꯑꯗꯨꯛꯀꯤ ꯃꯇꯤꯛ ꯅꯪ ꯑꯩꯅ ꯈꯟꯕꯒꯤ ꯋꯥꯡꯃꯗ ꯏꯁꯣꯔꯅ ꯊꯕꯛ ꯇꯧꯕꯤꯒꯅꯤ꯫ ꯑꯗꯨꯛꯀꯤ ꯃꯇꯤꯛ ꯅꯨꯡꯁꯤꯅꯕꯒꯤ ꯆꯥꯡ ꯍꯦꯟꯒꯠꯀꯅꯤ꯫ ꯑꯗꯨꯒ ꯈ꯭ꯔꯤꯁꯇꯅ ꯇꯧꯔꯝꯕ ꯑꯔꯣꯏꯕ ꯊꯧꯒꯜ ꯐꯨꯜꯐꯤꯜ ꯇꯧꯕ ꯉꯝꯕ ꯑꯗꯨꯒꯨꯝꯅ ꯅꯪ ꯑꯩꯒꯤ ꯏꯐꯝꯗꯒꯤꯁꯨ ꯃꯤꯁꯤꯡꯅ ꯎꯒꯅꯤ꯫ ꯃꯗꯨꯒꯤ ꯊꯕꯛꯇꯣ ꯆꯠꯊꯔꯛꯄ ꯃꯇꯝꯗ ꯉꯁꯤ ꯅꯪ ꯑꯩꯒꯤ ꯅꯥꯛꯌꯦꯠꯇ ꯑꯩꯅ ꯖꯤꯁꯨꯗꯣ ꯀꯟꯕꯤꯕ ꯃꯄꯨꯅꯤ ꯍꯥꯏꯗꯣꯛꯇ꯭ꯔꯒꯁꯨ, ꯅꯪ ꯑꯩꯒꯤ ꯑꯐꯕ ꯃꯇꯧꯗꯣ ꯎꯕ ꯃꯇꯝꯗ, ꯉꯁꯥꯏ ꯈ꯭ꯔꯤꯁꯇꯒꯤ ꯑꯐꯕ ꯃꯇꯧꯅ ꯅꯪ ꯑꯩꯒꯤ ꯄꯥꯞ ꯆꯦꯟꯕ ꯄꯨꯟꯁꯤꯗꯣ ꯍꯣꯡꯗꯣꯛꯄꯤꯔꯝꯕ ꯑꯗꯨꯃꯥꯏꯅ ꯃꯈꯣꯏꯅ ꯁꯣꯏꯗꯅ ꯈꯟꯒꯅꯤ꯫ ꯑꯩꯈꯣꯏꯒꯤ ꯏꯔꯛꯇ ꯉꯁꯤ ꯏꯁꯝ ꯁꯝꯅ ꯑꯩꯈꯣꯏ ꯃꯥꯒ ꯑꯩꯒꯤ ꯃꯔꯛꯇ ꯀꯔꯤꯒꯨꯝꯕ ꯑꯃ ꯇꯧꯔꯦ ꯈꯜꯂꯣꯕ, ꯂꯩꯀꯥꯏ ꯑꯃ ꯂꯥꯛꯑꯒ, "ꯃꯣꯏꯗꯤ ꯁꯨꯃꯥꯏꯅ ꯇꯧꯒꯅꯤ" ꯍꯥꯏꯕꯒꯤ ꯃꯍꯨꯠꯇ ꯃꯣꯏ ꯃꯇꯧ ꯇꯝꯃꯛꯀꯅꯦꯕ꯫ "ꯑꯁ, ꯃꯣꯏꯒꯤ ꯃꯔꯛꯇꯗꯤ ꯍꯥꯏꯔꯨ ꯌꯥꯄꯣꯠꯇꯦ, ꯃꯣꯏꯗꯤ ꯁꯣꯜꯂꯦ ꯍꯥꯏꯅ ꯁꯣꯟꯕꯗꯣ ꯁꯤꯗꯕꯒꯤ ꯃꯍꯨꯠꯇ ꯃꯣꯏꯗꯤ ꯍꯟꯒꯠꯅ ꯄ꯭ꯔꯥꯔꯊꯅꯥ ꯇꯧꯃꯤꯟꯅꯕꯅꯤ, ꯃꯈꯣꯏꯗꯧꯗ ꯍꯥꯏꯖꯃꯤꯟꯅꯕꯅꯤ, ꯐꯖꯗ꯭ꯔꯥ ꯃꯣꯏꯒꯤ ꯃꯇꯧꯗꯣ" ꯍꯥꯏꯕꯗꯣ ꯎꯔꯣꯏꯗꯕ ꯂꯩꯇꯦ꯫ ꯃꯔꯝꯗꯤ ꯖꯥꯠꯁꯤꯡꯅ ꯎꯒꯅꯤ ꯍꯥꯏꯔꯦ꯫ ꯖꯥꯠꯁꯤꯡꯗꯨꯁꯨ ꯖꯥꯠ ꯃꯆꯥ ꯃꯁꯨꯗꯨꯅ ꯅꯠꯇꯦ ꯍꯥꯏꯁꯦ, ꯅꯤꯡꯊꯧꯁꯤꯡꯗꯨꯅ ꯈꯪꯒꯅꯤ ꯍꯥꯏꯔꯦ ꯅꯪ ꯑꯩꯒꯤ ꯙꯔꯃ ꯆꯦꯟꯕꯗꯣ꯫ ꯃꯗꯨꯃꯛꯇꯨꯅꯤ ꯎꯒꯗꯧꯔꯤꯕꯁꯦ꯫ ꯑꯗꯨꯅ ꯑꯔꯣꯏꯕ ꯑꯣꯏꯅ ꯍꯥꯏꯅꯤꯡꯕꯁꯦ, ꯑꯩꯈꯣꯏꯒꯤ ꯄꯨꯟꯁꯤꯁꯤꯅ ꯂꯩꯔꯤꯕ ꯃꯈꯩ ꯑꯩꯈꯣꯏꯅ ꯑꯩꯈꯣꯏꯒꯤ, ꯑꯩ ꯏꯁꯥꯅ ꯏꯁꯥꯕꯨ ꯅꯨꯡꯁꯤꯖꯕ ꯑꯗꯨꯒꯨꯝꯅ ꯀꯩꯔꯣꯏ ꯂꯩꯀꯥꯏꯕꯨ ꯅꯨꯡꯁꯤꯌꯨ ꯍꯥꯏ꯫ ꯅꯨꯡꯁꯤꯌꯨ ꯍꯥꯏꯔꯒ ꯍꯦꯛꯇ ꯅꯨꯡꯁꯤꯕ ꯉꯝꯃꯣꯏ, ꯑꯗꯨꯕꯨ ꯊꯥꯖꯕꯒꯤ ꯃꯄꯥꯜꯅ, ꯍꯥꯏꯖꯕꯒꯤ ꯃꯄꯥꯜꯅ ꯈꯨꯗꯤꯡꯃꯛ ꯖꯤꯁꯨꯅ ꯇꯥꯏꯕꯪꯄꯥꯟꯗ ꯊꯧꯒꯜ ꯇꯧꯔꯝꯕꯁꯦ, ꯃꯥ ꯏꯁꯣꯔꯒꯤ ꯃꯆꯥꯅꯤꯄꯥꯅꯤ ꯍꯥꯏꯔꯒ ꯃꯥ ꯄ꯭ꯔꯥꯎꯗ ꯇꯧꯔꯒ ꯃꯥ ꯊꯧꯒꯜ ꯇꯧꯈꯤꯗꯦꯕ꯫ ꯌꯥꯝꯅ ꯅꯣꯂꯨꯛꯅ ꯏꯁꯣꯔꯅ ꯐꯣꯡꯗꯣꯛꯄꯤꯔꯛꯄ ꯈꯨꯗꯤꯡꯃꯛꯁꯤꯡꯗꯣ ꯉꯥꯏꯔꯒ ꯊꯋꯥꯏ ꯑꯁꯦꯡꯕꯒꯤ ꯄꯥꯝꯃꯤꯕꯗꯨꯒꯤ ꯃꯇꯨꯡ ꯏꯟꯅ ꯃꯥꯅ ꯊꯕꯛ ꯈꯨꯗꯤꯡꯃꯛ ꯁꯛꯁꯦꯁ ꯑꯣꯏꯕ ꯉꯝꯈ꯭ꯔꯤꯅꯦꯕ꯫ ꯑꯗꯨꯃꯥꯏꯅ ꯅꯪ ꯑꯩꯒꯤ ꯄꯨꯟꯁꯤꯗꯁꯨ ꯍꯤꯔꯝ ꯈꯨꯗꯤꯡꯃꯛꯇ ꯃꯥꯏ ꯄꯥꯛꯅ ꯑꯔꯣꯏꯕ ꯐꯥꯎꯕ ꯆꯠꯃꯤꯟꯅꯕ ꯌꯥꯅꯕ ꯂꯝꯕꯤꯗ ꯂꯩꯒꯦ ꯍꯥꯏꯕ ꯇꯥꯔꯒꯗꯤ, ꯑꯩꯈꯣꯏꯅ ꯍꯥꯏꯔꯤꯕ ꯑꯁꯣꯟꯕ ꯑꯦꯔꯤꯌꯥꯁꯤꯡꯗ ꯑꯩꯈꯣꯏꯅ ꯀꯣꯛꯊꯣꯛꯄꯒꯤ ꯃꯍꯨꯠꯇ ꯃꯗꯨꯒꯤ ꯖꯒꯥꯗꯣ ꯈꯪꯕ ꯇꯥꯔꯒꯗꯤ ꯑꯃꯅ ꯑꯃꯒꯤꯗꯃꯛꯇ ꯍꯥꯏꯖꯃꯤꯟꯅꯁꯤ ꯍꯥꯏꯕꯁꯦ ꯑꯩꯅ ꯑꯔꯣꯏꯕ ꯑꯣꯏꯅ ꯍꯥꯏꯗꯣꯛꯆꯅꯤꯡꯕꯗꯣ ꯑꯣꯏꯔꯦ꯫ ꯇꯥꯈ꯭ꯔꯕ ꯋꯥꯍꯩꯁꯤꯡꯁꯤꯗ ꯇꯥꯖꯈ꯭ꯔꯕ ꯑꯩꯈꯣꯏꯒꯤ ꯃꯊꯛꯇ ꯏꯁꯣꯔꯅ ꯍꯧꯅ ꯕꯣꯔ ꯄꯤꯕꯤꯕ ꯑꯣꯏꯁꯅꯨ꯫ ꯑꯥꯃꯦꯟ꯫